ꯑꯍꯥꯟꯕꯗ ꯃꯔꯨꯑꯣꯏꯕ ꯄꯥꯎ꯫ ꯑꯔꯥꯟꯕ ꯊꯕꯛ ꯇꯧꯕꯗ ꯆꯦꯟꯅꯕ ꯚꯦꯇꯦꯔꯤꯅꯔꯤ ꯑꯣꯐꯤꯁꯔ ꯈꯔ ꯀꯣꯔꯠꯅ ꯀꯁꯇꯗꯤ ꯔꯤꯃꯥꯟ ꯄꯤꯈ꯭ꯔꯦ꯫ ꯑꯋꯥꯠ ꯑꯄꯥꯁꯤꯡ ꯌꯦꯡꯁꯤꯟꯕꯤꯅꯅꯕ ꯕꯤꯁꯅꯨꯄꯨꯔꯒꯤ DCꯗ ꯇꯛꯁꯤꯟꯈ꯭ꯔꯦ꯫ ꯀꯨꯝꯕꯤ ACꯒꯤ ꯂꯩꯉꯥꯛꯀꯤ ꯁ꯭ꯀꯨꯜꯁꯤꯡ ꯑꯋꯥꯠ ꯑꯄꯥꯅ ꯄꯤꯛ ꯊꯜꯂꯦ ꯍꯥꯏꯅ ꯀꯃꯤꯇꯤꯅ ꯐꯣꯡꯗꯣꯔꯛꯂꯤ꯫ ꯑꯅꯧꯕ ꯂꯩꯉꯥꯛ ꯁꯦꯝꯕꯒꯤ ꯃꯇꯥꯡꯗ ꯀꯨꯀꯤ ꯏꯟꯄꯤꯒꯤ ꯋꯥꯐꯝ ꯊꯥꯗꯧ ꯏꯟꯄꯤꯅ ꯌꯥꯅꯤꯡꯗꯕ ꯐꯣꯡꯗꯣꯔꯛꯂꯤ꯫ ꯌꯨꯅꯤꯚꯔꯁꯤꯇꯤ ꯃꯨꯁꯨꯕꯨ ꯃꯤꯡꯆꯠ ꯊꯤꯍꯟꯅꯅꯕ ꯍꯣꯠꯅꯔꯛꯄꯅꯤ ꯍꯥꯏꯕ ꯋꯥꯐꯝ ꯐꯣꯡꯗꯣꯔꯛꯂꯤ꯫ ꯃꯅꯤꯄꯨꯔ ꯏꯪ ꯇꯞꯄꯒꯤ ꯃꯥꯏꯀꯩꯗ ꯆꯪꯁꯤꯜꯂꯛꯂꯦ, ꯇꯪꯗꯨ ꯂꯩꯇꯥꯕꯒꯤ ꯃꯃꯤ ꯇꯥꯔꯦ ꯍꯥꯏꯅ ꯁꯨꯅꯤꯜ ꯑꯝꯕꯦꯗꯀꯔꯅ ꯐꯣꯡꯗꯣꯛꯈ꯭ꯔꯦ꯫ ꯍꯤꯗꯥꯛ ꯃꯅꯥꯒꯤ ꯄꯣꯠꯂꯝꯁꯤꯡ ꯌꯣꯟꯕ ꯑꯦꯖꯦꯟꯠꯁꯤꯡ ꯈꯨꯠ ꯊꯥꯔꯛꯂꯣꯏ ꯍꯥꯏꯅꯤꯡꯉꯥꯏ ꯂꯩꯇꯦ ꯍꯥꯏꯅ KCP ꯑꯄꯨꯟꯕꯅ ꯐꯣꯡꯗꯣꯔꯛꯂꯤ꯫ ꯆꯦꯟꯅꯕ ꯑꯣꯖꯥꯁꯤꯡ ꯑꯊꯨꯕꯗ ꯑꯣꯊꯣꯔꯤꯇꯤꯅ ꯑꯦꯛꯁꯟ ꯂꯧꯈꯠꯀꯗꯕꯅꯤ ꯍꯥꯏꯅ ꯐꯦꯁꯣꯛꯅꯁꯨ ꯐꯣꯡꯗꯣꯛꯈ꯭ꯔꯦ꯫ ꯑꯃꯗꯤ ꯂꯝꯖꯤꯡ ꯃꯩꯔꯥ ꯁꯥꯄꯝ ꯔꯣꯕꯤꯟ ꯍꯨꯗꯀꯤ ꯈꯨꯕꯝꯗ ꯃꯤꯌꯥꯝꯅ ꯍꯩꯀꯠ ꯂꯩꯀꯠ ꯇꯝꯈ꯭ꯔꯦ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯀꯨꯝꯖꯥ 2022ꯒꯤ ꯗꯤꯁꯦꯝꯕꯔ 1ꯗ ꯃꯅꯤꯄꯨꯔ ꯂꯩꯉꯥꯛꯀꯤ ꯚꯦꯇꯦꯔꯤꯅꯔꯤ ꯗꯤꯄꯥꯔꯠꯃꯦꯟꯠꯇ ꯗꯦꯄꯨꯇꯤ ꯗꯥꯏꯔꯦꯛꯇꯔ ꯑꯣꯏꯔꯝꯕꯗꯒꯤ ꯄꯣꯊꯥꯔꯕ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯋꯥꯡꯒꯣꯏ ꯄꯨꯂꯤꯁ ꯁ꯭ꯇꯦꯁꯟꯅ ꯀꯣꯟꯕ ꯍꯥꯎꯔꯩꯕꯤ ꯃꯌꯥꯏ ꯂꯩꯀꯥꯏꯗꯒꯤ ꯗꯣꯛꯇꯔ S Indra ꯁꯤꯡ ꯀꯧꯕ ꯑꯃꯅ ꯃꯍꯥꯛꯀꯤ ꯁꯥꯔꯚꯤꯁꯀ ꯃꯔꯤ ꯂꯩꯅꯅ ꯑꯔꯥꯟꯕ ꯇꯧꯕꯁꯤꯡꯒꯤ ꯃꯊꯛꯇ ꯃꯇꯤꯛ ꯆꯥꯕ ꯊꯕꯛ ꯂꯧꯈꯠꯄꯤꯅꯅꯕ ꯊꯥꯔꯛꯄ ꯋꯥꯀꯠ ꯑꯃꯗꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯆꯦꯟꯅꯔꯤꯕ ꯑꯣꯐꯤꯁꯥꯔꯁꯤꯡꯕꯨ ꯃꯦꯖꯤꯁꯇ꯭ꯔꯦꯠ ꯀꯁꯇꯗꯤ ꯔꯤꯃꯥꯟ, MCRꯒꯤ ꯑꯌꯥꯕ ꯄꯤꯈ꯭ꯔꯦ꯫ ꯁ꯭ꯇꯦꯠ ꯑꯁꯤꯗ ꯑꯍꯥꯟꯕ ꯑꯃꯗꯤ ꯇꯥꯡꯅ ꯊꯣꯛꯄ ꯊꯧꯗꯣꯛ ꯑꯁꯤ ꯆꯍꯤꯁꯤꯒꯤ ꯖꯨꯂꯥꯏ 2ꯗ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯆꯠꯊꯈꯤꯕ ꯀꯦꯁ ꯍꯤꯌꯥꯔꯤꯡ ꯑꯃꯗ ꯄꯤꯈꯤꯕꯅꯤ꯫ ꯃꯈꯥ ꯇꯥꯅ ꯀꯣꯔꯠ ꯑꯁꯤꯅ ꯄꯥꯏꯈꯠꯂꯛꯂꯤꯕ SNIWꯒꯤ ꯃꯊꯪꯒꯤ ꯍꯤꯌꯥꯔꯤꯡꯅ ꯂꯥꯛꯂꯤꯕ ꯖꯨꯂꯥꯏ 30ꯗ ꯄꯤꯈ꯭ꯔꯦ ꯍꯥꯏꯔꯤ꯫ ꯀꯨꯝꯖꯥ 2025ꯒꯤ ꯐꯦꯕ꯭ꯔꯨꯋꯥꯔꯤ 13ꯗ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ Trial Misc Case Number 48 of 2025 ꯑꯁꯤ ꯃꯇꯝ ꯁꯥꯡꯅ ꯍꯤꯌꯥꯔꯤꯡ ꯆꯠꯊꯔꯕ ꯃꯇꯨꯡ, ꯏꯝꯐꯥꯜ ꯋꯦꯁ ꯄꯨꯂꯤꯁ ꯁ꯭ꯇꯦꯁꯟꯒꯤ ꯑꯣꯐꯤꯁꯥꯔ ꯏꯟꯆꯥꯔꯖꯇ ꯃꯦꯖꯤꯁꯇ꯭ꯔꯦꯠ ꯀꯁꯇꯗꯤ ꯔꯤꯃꯥꯟ ꯂꯧꯕꯒꯤ ꯑꯌꯥꯕ ꯄꯤꯈ꯭ꯔꯕ ꯚꯦꯇꯦꯔꯤꯅꯔꯤ ꯗꯤꯄꯥꯔꯠꯃꯦꯟꯠꯀꯤ ꯁꯦꯀ꯭ꯔꯦꯇꯔꯤꯌꯦꯠ ꯑꯣꯐꯤꯁꯥꯔꯁꯤꯡ ꯑꯁꯤ ꯁꯦꯀ꯭ꯔꯦꯇꯔꯤ ꯚꯦꯇꯦꯔꯤꯅꯔꯤ ꯃꯥꯏꯀꯦꯜ ꯑꯆꯣꯝ, ꯗꯤꯄꯥꯔꯠꯃꯦꯟꯠ ꯑꯁꯤꯒꯤ ꯖꯣꯏꯟꯠ ꯁꯦꯀ꯭ꯔꯦꯇꯔꯤ ꯈꯦꯇ꯭ꯔꯤꯃꯌꯨꯝ ꯁꯤꯗꯥꯔꯊ, ꯁꯦꯛꯁꯟ ꯑꯣꯐꯤꯁꯥꯔ ꯑꯃꯗꯤ MD Roshan ꯑꯂꯤ ꯑꯃꯁꯨꯡ ꯚꯦꯇꯦꯔꯤꯅꯔꯤ ꯗꯤꯄꯥꯔꯠꯃꯦꯟꯠꯀꯤ ꯑꯟꯗꯔ ꯁꯦꯀ꯭ꯔꯦꯇꯔꯤ DP ꯖꯣꯔꯤꯁꯥꯡ ꯃꯥꯏꯛ ꯄꯥꯡꯒꯣ ꯇꯦꯅꯤ ꯍꯥꯏꯔꯤ꯫ ꯀꯦꯁ ꯑꯁꯤꯒꯤ ꯄꯤꯇꯤꯁꯅꯔ ꯑꯣꯏꯔꯤꯕ ꯍꯥꯟꯅ ꯗꯤꯄꯥꯔꯠꯃꯦꯟꯠ ꯑꯁꯤꯗ ꯗꯦꯄꯨꯇꯤ ꯗꯥꯏꯔꯦꯛꯇꯔ ꯑꯣꯏꯔꯝꯕꯗꯒꯤ ꯄꯣꯊꯥꯔꯕ ꯗꯣꯛꯇꯔ S Indra ꯁꯤꯡꯅ ꯀꯣꯔꯠ ꯑꯃꯗꯤ ꯄꯨꯂꯤꯁ ꯁ꯭ꯇꯦꯁꯟꯗ ꯋꯥꯀꯠ ꯂꯥꯛꯄꯒꯤ ꯃꯇꯨꯡ ꯏꯟꯅ ꯀꯨꯝꯖꯥ 2022ꯒꯤ ꯗꯤꯁꯦꯝꯕꯔ 1ꯗ ꯃꯅꯤꯄꯨꯔ ꯂꯩꯉꯥꯛꯀꯤ ꯚꯦꯇꯦꯔꯤꯅꯔꯤ ꯗꯤꯄꯥꯔꯠꯃꯦꯟꯠꯀꯤ ꯗꯦꯄꯨꯇꯤ ꯗꯥꯏꯔꯦꯛꯇꯔ ꯑꯣꯏꯔꯝꯕꯗꯒꯤ ꯄꯣꯊꯥꯔꯕ ꯗꯣꯛꯇꯔ S Indra ꯁꯤꯡꯕꯨ ꯑꯣꯐꯤꯁꯥꯔꯁꯤꯡ ꯑꯁꯤꯅ ꯇꯥꯟꯅꯔꯒ ꯀꯨꯝꯖꯥ 2020ꯒꯤ ꯅꯣꯕꯦꯝꯕꯔ 13ꯗ ꯄ꯭ꯔꯃꯣꯁꯟ ꯀꯥꯈꯤꯕ ꯗꯣꯛꯇꯔ S ꯏꯟꯗ꯭ꯔꯒꯤ ꯄ꯭ꯔꯃꯣꯁꯟ ꯀꯦꯟꯁꯦꯜ ꯇꯧꯈꯤ꯫ ꯀꯨꯝꯖꯥ 2023ꯒꯤ ꯑꯣꯛꯇꯣꯕꯔ 20ꯗ ꯁꯨꯄ꯭ꯔꯤꯝ ꯀꯣꯔꯠꯀꯤ ꯑꯣꯔꯗꯔ ꯑꯃꯗ ꯌꯨꯝꯐꯝ ꯑꯣꯏꯔꯒ ꯊꯕꯛꯇꯒꯤ ꯄꯣꯊꯥꯔꯕ ꯗꯣꯛꯇꯔ S ꯏꯟꯗ꯭ꯔꯒꯤ ꯄ꯭ꯔꯃꯣꯁꯟ ꯀꯛꯈꯤꯕ ꯑꯗꯨꯒꯤ ꯃꯥꯌꯣꯛꯇ ꯃꯍꯥꯛꯅ ꯀꯨꯝꯖꯥ 2023ꯒꯤ ꯅꯣꯕꯦꯝꯕꯔ 20ꯗ ꯍꯥꯏ ꯀꯣꯔꯠꯇ ꯋꯥꯀꯠꯈꯤꯕꯅꯤ꯫ ꯀꯣꯔꯠꯅꯁꯨ ꯀꯨꯝꯖꯥ 2022ꯒꯤ ꯑꯦꯄ꯭ꯔꯤꯜ 6ꯇ ꯊꯣꯛꯈꯤꯕ ꯁꯁꯄꯦꯟꯁꯟ ꯑꯣꯔꯗꯔ ꯑꯗꯨ ꯑꯦꯁꯤꯠ ꯇꯧꯈ꯭ꯔꯕꯅ ꯔꯤꯚꯣꯀꯦꯁꯟ ꯇꯧꯅꯅꯕ ꯋꯥꯀꯠ ꯆꯦꯔꯣꯜ ꯄꯤꯈꯤꯕꯁꯨ ꯂꯩꯔꯦ꯫ ꯃꯁꯤꯗ ꯃꯍꯥꯛꯀꯤ ꯋꯥꯀꯠ ꯆꯦꯔꯣꯜꯁꯤꯡꯕꯨ ꯗꯦꯜꯂꯤ ꯍꯥꯏ ꯀꯣꯔꯠꯀꯤ ꯑꯣꯕꯖꯥꯔꯕꯦꯁꯟ ꯑꯃ ꯑꯦꯄ꯭ꯂꯥꯏ ꯇꯧꯔꯒ ꯔꯤꯖꯦꯛ ꯇꯧꯔꯛꯈꯤꯕ ꯑꯗꯨ ꯁꯦꯀ꯭ꯔꯦꯇꯔꯤꯌꯦꯠꯇ ꯂꯩꯔꯤꯕ ꯗꯤꯄꯥꯔꯠꯃꯦꯟꯠꯀꯤ ꯑꯣꯐꯤꯁꯥꯔꯁꯤꯡ ꯑꯁꯤꯅ ꯆꯤꯐ ꯃꯤꯅꯤꯁꯇꯔꯒꯤ ꯁꯍꯤ ꯑꯃꯗꯤ handwriting note number 225, file number 4/14/2013 ꯑꯁꯤ ꯂꯥꯟꯅ ꯊꯣꯛꯆꯤꯟꯈꯤ꯫ ꯃꯗꯨꯒꯤ ꯃꯇꯨꯡ S ꯏꯟꯗ꯭ꯔꯅ ꯂꯩꯉꯥꯛꯀꯤ ꯑꯣꯏꯕ ꯀꯟꯚꯦ ꯂꯦꯇꯔ ꯑꯃ ꯂꯥꯟꯅ ꯊꯣꯛꯄꯗ ꯆꯦꯟꯅꯔꯤꯕ ꯚꯦꯇꯦꯔꯤꯅꯔꯤ ꯑꯣꯐꯤꯁꯤꯌꯦꯜꯁꯤꯡꯒꯤ ꯃꯊꯛꯇ ꯂꯣꯒꯤ ꯑꯣꯏꯕ ꯊꯕꯛ ꯂꯧꯈꯠꯄꯤꯅꯅꯕ ꯏꯝꯐꯥꯜ ꯋꯦꯁꯀꯤ SPꯗ ꯋꯥꯀꯠꯈꯤ꯫ ꯂꯣꯏꯅꯅ ꯃꯁꯤꯒꯤ ꯔꯤꯄꯣꯔꯠ ꯆꯌꯣꯜ ꯑꯃꯒꯤ ꯃꯅꯨꯡꯗ ꯄꯤꯕꯤꯅꯅꯕ ꯍꯥꯏꯖꯈꯤ꯫ ꯏꯝꯐꯥꯜ ꯋꯦꯁꯀꯤ SPꯅ ꯔꯤꯄꯣꯔꯠ ꯑꯁꯤ ꯆꯌꯣꯜ ꯑꯃꯒꯤ ꯃꯅꯨꯡꯗ ꯄꯤꯔꯛꯇ꯭ꯔꯕꯗꯤ ꯗꯤꯄꯥꯔꯠꯃꯦꯟꯠꯀꯤ ꯑꯣꯐꯤꯁꯥꯔꯁꯤꯡ ꯑꯁꯤꯒ ꯂꯣꯏꯅꯅ ꯏꯝꯐꯥꯜ ꯋꯦꯁꯀꯤ SPꯒꯤ ꯈꯨꯠꯊꯥꯡꯗ ꯀꯣꯔꯠꯇ ꯀ꯭ꯔꯤꯃꯤꯅꯦꯜ ꯀꯝꯄ꯭ꯂꯦꯟ ꯀꯦꯁ ꯐꯥꯏꯜ ꯇꯧꯕꯗ ꯂꯩꯉꯥꯛꯅ ꯑꯌꯥꯕ ꯄꯤꯔꯦ ꯍꯥꯏꯅ ꯂꯧꯒꯅꯤ ꯍꯥꯏꯅ ꯃꯍꯥꯛꯀꯤ ꯋꯥꯀꯠ ꯆꯦꯔꯣꯜꯗ ꯌꯥꯎꯔꯤ꯫ ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯂꯩꯔꯤꯕ ꯂꯩꯉꯥꯛꯀꯤ ꯁ꯭ꯀꯨꯜꯁꯤꯡ ꯑꯋꯥꯠ ꯑꯄꯥꯇꯅ ꯄꯤꯛ ꯊꯜꯂꯦ꯫ ꯆꯞ ꯆꯥꯕ ꯔꯤꯄꯣꯔꯠꯁꯤꯡ ꯊꯥ ꯑꯁꯤꯒꯤ 11 ꯑꯃꯗꯤ 12ꯗ District Development Coordination and Monitoring Committeeꯒꯤ member ꯁꯦꯀ꯭ꯔꯦꯇꯔꯤꯁꯨ ꯑꯣꯏꯔꯤꯕ ꯕꯤꯁꯅꯨꯄꯨꯔꯒꯤ DC ꯌꯦꯡꯁꯤꯟꯕꯤꯅꯅꯕ ꯊꯝꯂꯒꯅꯤ ꯍꯥꯏꯅ ꯗꯤꯁꯥ ꯀꯃꯤꯇꯤꯒꯤ ꯃꯦꯝꯕꯔ ꯄ꯭ꯔꯣꯐꯦꯁꯔ ꯗꯣꯛꯇꯔ ꯈꯥꯉꯦꯝꯕꯝ ꯔꯣꯃꯦꯁꯅ ꯐꯣꯡꯗꯣꯛꯈ꯭ꯔꯦ꯫ ꯌꯦꯡꯁꯤꯟ ꯈꯣꯡꯆꯠ ꯑꯁꯤꯗ ꯄ꯭ꯔꯥꯏꯃꯥꯔꯤ ꯁ꯭ꯀꯨꯜꯒꯤ ꯊꯥꯛꯇꯒꯤ ꯍꯧꯔꯒ ꯍꯥꯏ ꯁ꯭ꯀꯨꯜ ꯐꯥꯎꯕꯒꯤ ꯁ꯭ꯀꯨꯜꯁꯤꯡꯒꯤ ꯐꯤꯕꯝꯁꯤꯡ, ꯑꯋꯥꯠ ꯑꯄꯥꯅꯆꯤꯡꯕꯁꯤꯡ ꯍꯛꯊꯦꯡꯅꯅ ꯌꯦꯡꯁꯤꯟꯗꯨꯅ ꯆꯞ ꯆꯥꯕ ꯔꯤꯄꯣꯔꯠꯁꯤꯡ ꯈꯣꯝꯒꯠꯈ꯭ꯔꯦ꯫ ꯈꯣꯡꯆꯠ ꯑꯁꯤꯒ ꯃꯔꯤ ꯂꯩꯅꯅ ꯗꯤꯁꯥ ꯀꯃꯤꯇꯤꯒꯤ ꯃꯦꯝꯕꯔ ꯄ꯭ꯔꯣꯐꯦꯁꯔ ꯗꯣꯛꯇꯔ ꯈꯥꯉꯦꯝꯕꯝ ꯔꯣꯃꯦꯁꯅ ꯍꯥꯏ, ꯄ꯭ꯔꯥꯏꯃꯥꯔꯤ ꯁ꯭ꯀꯨꯜ ꯈꯔꯗꯤ ꯑꯣꯖꯥ ꯑꯃꯠꯇ ꯂꯩꯔꯝꯗꯕ ꯑꯃꯗꯤ ꯃꯍꯩꯔꯣꯏꯁꯤꯡꯁꯨ ꯑꯃꯠꯇ ꯂꯩꯔꯝꯗꯕ, ꯁ꯭ꯀꯨꯜ ꯈꯔꯗꯅ ꯑꯣꯖꯥ ꯂꯥꯛꯇꯅ ꯑꯇꯣꯞꯄ ꯃꯤꯑꯣꯏ ꯅꯦꯛꯂꯒ ꯇꯥꯛꯄꯤ ꯇꯝꯕꯤꯕ ꯑꯃꯗꯤ ꯁ꯭ꯀꯨꯜ ꯈꯔꯗꯅ ꯑꯣꯖꯥ ꯑꯃꯗꯤ ꯃꯍꯩꯔꯣꯏ ꯑꯃꯠꯇ ꯂꯩꯇꯕ, ꯁ꯭ꯀꯨꯜꯗ ꯇꯣꯏꯂꯦꯠ ꯀꯌꯥ ꯅꯧꯅ ꯁꯦꯝꯒꯠ ꯁꯥꯒꯠꯂꯝꯕ ꯀꯌꯥ ꯊꯦꯡꯅꯈꯤꯕꯒ ꯂꯣꯏꯅꯅ ꯃꯍꯩꯔꯣꯏ ꯃꯁꯤꯡ ꯌꯥꯝꯅ ꯂꯩꯕ ꯀꯨꯝꯕꯤ ꯁꯟꯊꯣꯡ ꯑꯄꯔ ꯄ꯭ꯔꯥꯏꯃꯥꯔꯤ ꯁ꯭ꯀꯨꯜꯒꯤ ꯑꯣꯏꯅ ꯃꯍꯩꯔꯣꯏ ꯃꯁꯤꯡ ꯌꯥꯝꯅ ꯌꯥꯝꯕꯅ ꯀ꯭ꯂꯥꯁꯔꯨꯝꯗ ꯆꯟꯗꯕꯗꯒꯤ ꯁ꯭ꯀꯨꯜꯒꯤ ꯀꯦꯝꯄꯁꯇ ꯂꯩꯕ ꯂꯥꯏꯕꯨꯡꯒꯤ ꯀꯝꯃꯨꯅꯤꯇꯤ ꯍꯣꯜ ꯑꯃꯗ ꯀ꯭ꯂꯥꯁꯔꯨꯝ ꯍꯥꯡꯗꯨꯅ ꯇꯣꯉꯥꯟ ꯇꯣꯉꯥꯟꯕ ꯀ꯭ꯂꯥꯁ ꯑꯍꯨꯝꯒꯤ ꯃꯍꯩꯔꯣꯏꯁꯤꯡ ꯇꯥꯛꯄꯤ ꯇꯝꯕꯤꯕꯁꯨ ꯊꯦꯡꯅꯩ ꯍꯥꯏꯔꯤ꯫ ꯏꯟꯀ꯭ꯋꯥꯔꯤ ꯆꯠꯊꯔꯤꯉꯩ ꯆꯩꯔꯛꯇ ꯑꯆꯨꯝ ꯑꯔꯥꯟ ꯊꯤꯗꯣꯛꯅꯕ ꯍꯣꯠꯅꯔꯤꯕ ꯊꯧꯗꯣꯛ ꯑꯃꯕꯨ ꯃꯤꯌꯥꯝꯗ ꯐꯣꯡꯗꯣꯔꯛꯄ ꯑꯁꯤ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟ, ꯃꯨꯁꯨ ꯑꯃꯗꯤ ꯃꯅꯤꯄꯨꯔ ꯌꯨꯅꯤꯚꯔꯁꯤꯇꯤꯕꯨ ꯃꯤꯡꯆꯠ ꯊꯤꯍꯟꯅꯅꯕ ꯍꯣꯠꯅꯔꯛꯄꯅꯤ ꯍꯥꯏꯅ ꯃꯨꯁꯨꯅ ꯊꯥꯗꯣꯔꯛꯄ ꯆꯦꯔꯣꯜ ꯑꯃꯅ ꯍꯥꯏꯔꯤ꯫ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯂꯛꯄ ꯃꯇꯝꯗ ꯀꯨꯀꯤꯒꯤ ꯂꯩꯔꯤꯕ MLAꯁꯤꯡ ꯑꯃꯠꯇ ꯌꯥꯎꯕ ꯌꯥꯔꯣꯏ ꯍꯥꯏꯕ ꯋꯥꯐꯝ ꯑꯃ ꯀꯨꯀꯤ ꯏꯟꯄꯤ ꯃꯅꯤꯄꯨꯔꯅ ꯊꯥ ꯑꯁꯤꯒꯤ 5ꯗ ꯐꯣꯡꯗꯣꯛꯈꯤꯕ ꯑꯗꯨ ꯑꯀꯟꯕ ꯃꯑꯣꯡꯗ ꯌꯥꯅꯤꯡꯗꯦ ꯍꯥꯏꯅ ꯊꯥꯗꯧ ꯏꯟꯄꯤ ꯃꯅꯤꯄꯨꯔꯒꯤ ꯖꯣꯏꯟꯠ ꯖꯦꯅꯔꯦꯜ ꯁꯦꯀ꯭ꯔꯦꯇꯔꯤ ꯃꯥꯡꯒꯧ ꯇꯥꯗꯧꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯗ ꯃꯈꯥ ꯇꯥꯅ ꯍꯥꯏ, ꯊꯥꯗꯧ ꯐꯨꯔꯨꯞ ꯑꯁꯤ ꯏꯟꯗꯤꯖꯤꯅꯁ ꯐꯨꯔꯨꯞ ꯑꯃꯅꯤ, ꯃꯁꯤꯗ ꯀꯨꯀꯤ-ꯖꯣ ꯅꯠꯇ꯭ꯔꯒ ꯀꯨꯀꯤ ꯏꯟꯄꯤ ꯃꯅꯤꯄꯨꯔꯅ ꯇꯥꯗꯧ ꯐꯨꯔꯨꯞ ꯑꯁꯤ ꯐꯨꯔꯨꯞꯀꯤ ꯃꯊꯛꯇ ꯑꯣꯊꯣꯔꯤꯇꯤ ꯑꯃꯠꯇ ꯂꯩꯇꯦ꯫ ꯀꯨꯀꯤ ꯏꯟꯄꯤꯒꯤ ꯂꯨꯞꯅ ꯀꯨꯀꯤ ꯈꯛꯇꯒꯤ ꯏꯁꯨꯗ ꯃꯥꯏ ꯑꯣꯟꯁꯤꯟꯕꯤꯌꯨ꯫ ꯂꯣꯏꯅꯅ ꯊꯥꯗꯧ, ꯃꯥꯔ, ꯄꯥꯏꯇꯦ, ꯕꯥꯏꯐꯩ, ꯖꯧ ꯑꯃꯗꯤ ꯖꯣꯒ ꯃꯔꯤ ꯂꯩꯅꯕ ꯇ꯭ꯔꯥꯏꯕꯁꯤꯡꯗ ꯈꯨꯠ ꯊꯤꯡꯖꯤꯟꯕ ꯂꯦꯞꯀꯗꯕꯅꯤ꯫ ꯖꯣ ꯍꯥꯏꯕ ꯋꯥꯍꯩ ꯁꯤꯖꯤꯟꯅꯗꯨꯅ ꯑꯍꯦꯟꯕ ꯊꯕꯛ ꯊꯧꯔꯝ ꯇꯧꯔꯛꯄ ꯑꯁꯤ ꯂꯦꯞꯀꯗꯕꯅꯤ꯫ ꯊꯥꯗꯧ ꯐꯨꯔꯨꯞꯀꯤ ꯃꯥꯌꯣꯛꯇ ꯀꯨꯀꯤ ꯏꯟꯄꯤ ꯃꯅꯤꯄꯨꯔꯅ ꯊꯕꯛ ꯊꯧꯔꯝ ꯀꯌꯥ ꯆꯠꯊꯔꯛꯂꯤ꯫ ꯀꯨꯝꯖꯥ 1917ꯇꯒꯤꯅ 1919ꯒꯤ ꯊꯥꯗꯧ ꯋꯥꯔ ꯑꯁꯤꯁꯨ ꯑꯦꯡꯒ꯭ꯂꯣ ꯀꯨꯀꯤ ꯋꯥꯔ ꯍꯥꯏꯅ ꯃꯤꯡ ꯊꯣꯟꯖꯤꯟꯗꯨꯅ ꯑꯣꯏꯗꯕ ꯊꯕꯛ ꯀꯌꯥ ꯆꯠꯊꯔꯛꯂꯤ꯫ ꯃꯁꯤꯒꯤ ꯁꯦꯝꯗꯣꯛ ꯁꯥꯖꯤꯟꯕ ꯃꯌꯥꯝ ꯑꯁꯤꯅ ꯊꯥꯗꯧꯒꯤ ꯑꯣꯏꯕ ꯑꯥꯏꯗꯦꯟꯇꯤꯇꯤ ꯑꯃꯗꯤ ꯄꯨꯋꯥꯔꯤꯗ ꯑꯀꯥꯏꯕ ꯀꯌꯥ ꯊꯣꯛꯍꯜꯂꯦ꯫ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯁꯄꯣꯔꯠ ꯇꯧꯔꯤꯕ ꯀꯨꯀꯤ-ꯖꯣ MLA 10ꯒꯤ ꯃꯅꯨꯡꯗ ꯑꯍꯨꯝ ꯑꯃꯗꯤ ꯊꯥꯗꯧꯒꯤ ST certificate ꯄꯥꯏꯔꯤ꯫ ꯃꯈꯣꯏꯁꯤꯡ ꯑꯁꯤ ꯅꯦꯝꯆꯥ ꯀꯤꯞꯒꯦꯟ, ꯂꯦꯠꯄꯥꯎ ꯍꯥꯎꯀꯤꯞ ꯑꯃꯗꯤ ꯍꯥꯎꯈꯣꯂꯦꯠ ꯀꯤꯞꯒꯦꯟꯅꯤ꯫ ꯃꯈꯣꯏꯅ ꯀꯨꯀꯤ ꯑꯣꯏꯅ ꯂꯩꯅꯤꯡꯂꯕꯁꯨ ꯑꯦꯅꯤ ꯀꯨꯀꯤ ꯇ꯭ꯔꯥꯏꯕꯀꯤ ꯁꯥꯔꯇꯤꯐꯤꯀꯦꯠ ꯄꯥꯏꯕꯤꯌꯨ꯫ ꯊꯥꯗꯧꯒꯤ ST certificate ꯄꯥꯏꯗꯨꯅ ꯃꯤꯡꯆꯠ ꯊꯤꯅꯅꯕꯗꯤ ꯍꯣꯠꯅꯕꯤꯒꯅꯨ꯫ ꯂꯣꯏꯅꯅ ꯀꯅꯥꯒꯨꯝꯕ ꯐꯣꯔꯁ ꯑꯃꯠꯇꯅ MLAꯒꯤ ꯔꯥꯏꯠ ꯑꯦꯛꯁꯔꯁꯥꯏꯁ ꯇꯧꯕꯗ ꯑꯊꯤꯡꯕ ꯄꯤꯕ ꯌꯥꯔꯣꯏ꯫ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯕꯗ ꯌꯥꯎꯕ ꯌꯥꯒꯅꯤ, ꯃꯔꯝꯗꯤ ꯃꯈꯣꯏ ꯊꯥꯗꯧꯅꯤ, ꯀꯨꯀꯤ ꯅꯠꯇꯦ ꯍꯥꯏꯅ ꯆꯦꯔꯣꯜ ꯑꯁꯤꯗ ꯄꯜꯂꯤ꯫ ꯃꯥꯏꯀꯩ ꯑꯅꯤꯒꯤ ꯃꯔꯛꯇ ꯋꯥꯔꯤ ꯁꯥꯅꯕꯒꯤ ꯊꯕꯛ ꯊꯧꯔꯝ ꯄꯥꯏꯈꯠꯇꯨꯅ ꯃꯅꯤꯄꯨꯔ ꯏꯪ ꯇꯞꯄꯒꯤ ꯃꯥꯏꯀꯩꯗ ꯆꯪꯁꯤꯜꯂꯛꯂꯦ ꯑꯃꯗꯤ ꯁ꯭ꯇꯦꯠ ꯑꯁꯤꯗ ꯇꯪꯗꯨ ꯂꯩꯇꯥꯕꯒꯤ ꯃꯃꯤ ꯇꯥꯔꯛꯂꯦ ꯍꯥꯏꯅ ꯔꯥꯁꯇ꯭ꯔꯤꯌꯥ ꯁ꯭ꯋꯥꯝ ꯁꯦꯕꯛ ꯁꯪꯘ, ISS, ꯑꯈꯤꯜ ꯚꯥꯔꯇꯤꯌꯥ ꯄ꯭ꯔꯆꯥꯔ ꯄ꯭ꯔꯃꯨꯈ ꯁꯨꯅꯤꯜ ꯑꯝꯕꯦꯗꯀꯔꯅ ꯐꯣꯡꯗꯣꯛꯈ꯭ꯔꯦ꯫ ꯗꯦꯜꯂꯤꯗ ꯄꯥꯡꯊꯣꯛꯈꯤꯕ RSSꯀꯤ ꯆꯍꯤꯒꯤ ꯑꯣꯏꯕ ꯑꯈꯤꯜ ꯚꯥꯔꯇꯤꯌꯥ ꯄ꯭ꯔꯥꯟ ꯄ꯭ꯔꯆꯥꯔꯛ ꯕꯩꯊꯛꯀꯤ ꯊꯧꯔꯝꯒ ꯃꯔꯤ ꯂꯩꯅꯅ ꯁꯨꯅꯤꯜ ꯑꯝꯕꯦꯗꯀꯔꯅ ꯄꯥꯎꯃꯤꯁꯤꯡꯗ ꯍꯥꯏ, ꯆꯍꯤ 2ꯔꯣꯝ ꯍꯦꯟꯅ ꯏꯔꯥꯡꯒꯤ ꯆꯩꯊꯦꯡ ꯃꯥꯌꯣꯛꯅꯔꯤꯕ ꯃꯅꯤꯄꯨꯔꯗ ꯍꯧꯈꯤꯕ ꯆꯍꯤꯒ ꯌꯦꯡꯅꯔꯨꯕꯗ ꯆꯠꯂꯤꯕ ꯆꯍꯤ ꯑꯁꯤꯗꯗꯤ ꯁ꯭ꯇꯦꯠ ꯑꯁꯤꯗ ꯇꯪꯗꯨ ꯂꯩꯇꯥꯕ ꯍꯟꯖꯤꯜꯂꯛꯄꯒꯤ ꯃꯃꯤ ꯇꯥꯔꯛꯂꯤ꯫ ꯃꯁꯤꯃꯛ ꯃꯅꯤꯄꯨꯔꯗ ꯏꯪ ꯇꯞꯄ ꯍꯟꯖꯤꯜꯂꯛꯄ ꯍꯧꯔꯛꯄꯒꯤ ꯈꯨꯗꯝꯅꯤ ꯍꯥꯏꯅ ꯂꯧꯏ꯫ ꯁ꯭ꯇꯦꯠ ꯑꯁꯤꯗ ꯇꯪꯗꯨ ꯂꯩꯇꯥꯕ ꯐꯤꯕꯝ ꯍꯟꯖꯤꯜꯂꯛꯅꯅꯕꯒꯤꯗꯃꯛ ꯃꯥꯏꯀꯩ ꯑꯅꯤꯒꯤ ꯃꯔꯛꯇ ꯋꯥꯔꯤ ꯁꯥꯅꯈꯤꯕꯁꯨ ꯂꯩꯔꯦ ꯍꯥꯏꯅꯁꯨ ꯃꯍꯥꯛꯅ ꯐꯣꯡꯗꯣꯛꯈꯤ꯫ ꯏꯟꯗꯤꯌꯥꯗ ꯂꯩꯔꯤꯕ ꯁ꯭ꯇꯦꯠ ꯂꯩꯉꯥꯛꯀꯤ ꯁꯔꯚꯤꯁ ꯇꯧꯔꯤꯕ ꯃꯤꯑꯣꯏꯁꯤꯡꯒ ꯆꯨꯅꯗꯕ ꯂꯩꯉꯥꯛꯀꯤ ꯄꯣꯂꯤꯁꯤ ꯄ꯭ꯔꯣꯒ꯭ꯔꯥꯝ ꯀꯌꯥ ꯁꯦꯝꯂꯛꯄꯒꯤ ꯃꯥꯌꯣꯛꯇ All India State Government Employees Federationꯅ ꯁꯤꯟꯗꯨꯅ ꯊꯥ ꯑꯁꯤꯒꯤ 9ꯗ ꯅꯦꯁꯟ ꯋꯥꯏꯗ ꯄ꯭ꯔꯣꯇꯦꯁ ꯆꯠꯊꯒꯗꯧꯔꯤ ꯍꯥꯏꯅ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯒꯤ ꯄ꯭ꯔꯁꯤꯗꯦꯟꯠ ꯑꯥꯏ ꯁꯔꯠꯅꯁꯨ ꯐꯣꯡꯗꯣꯛꯈ꯭ꯔꯦ꯫ ꯂꯨꯞꯅ ꯑꯊꯤꯡꯕ ꯊꯝꯈꯤꯕꯒꯤ ꯃꯥꯌꯣꯛꯇ ꯂꯝꯍꯦꯟ ꯇꯨꯝꯍꯦꯟꯗꯨꯅ ꯃꯈꯥ ꯇꯥꯅ ꯍꯤꯗꯥꯛ ꯃꯅꯥꯒꯤ ꯄꯣꯠꯂꯝꯁꯤꯡ ꯌꯣꯜꯂꯤꯕ ꯑꯃꯗꯤ ꯄꯨꯁꯤꯜꯂꯛꯂꯤꯕ ꯑꯦꯖꯦꯟꯠꯁꯤꯡ ꯈꯨꯗꯛꯇꯒꯤ ꯂꯦꯞꯇ꯭ꯔꯕꯗꯤ ꯈꯨꯠ ꯊꯥꯔꯛꯂꯣꯏ ꯍꯥꯏꯅꯤꯡꯉꯥꯏ ꯂꯩꯇꯦ ꯍꯥꯏꯅ ꯀꯪꯂꯩꯄꯥꯛ ꯀꯝꯃꯨꯅꯤꯁ꯭ꯠ ꯄꯥꯔꯇꯤ, KCP, ꯑꯄꯨꯟꯕꯒꯤ ꯄꯕ꯭ꯂꯤꯁꯤꯇꯤ ꯁꯦꯀ꯭ꯔꯦꯇꯔꯤ ꯄꯨꯟꯁꯤꯔꯣꯜ ꯃꯩꯇꯩꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯅ ꯍꯥꯏ, ꯊꯥ ꯑꯁꯤꯒꯤ 6ꯀꯤ ꯃꯃꯥꯡꯗ ꯍꯦꯜꯊ ꯍꯥꯖꯥꯔꯗ ꯑꯣꯏꯕ ꯍꯤꯗꯥꯛ ꯃꯅꯥꯒꯤ ꯄꯣꯠꯂꯝꯁꯤꯡ ꯄꯨꯁꯤꯜꯂꯛꯄ, ꯌꯣꯟꯕ ꯑꯃꯗꯤ ꯁꯤꯖꯤꯟꯅꯕ ꯂꯦꯞꯄꯤꯌꯨ ꯍꯥꯏꯗꯨꯅ ꯂꯨꯞ ꯑꯁꯤꯅ ꯑꯊꯤꯡꯕ ꯊꯝꯈꯤꯕꯗꯨꯒꯤ ꯃꯈꯥ ꯆꯠꯊꯔꯛꯄ ꯑꯣꯏꯅ ꯊꯥ ꯑꯁꯤꯒꯤ 7ꯇꯒꯤ ꯑꯈꯟꯅꯕ ꯁ꯭ꯄꯦꯁꯦꯜ ꯗ꯭ꯔꯥꯏꯚ ꯍꯧꯔꯦ꯫ ꯑꯍꯥꯟꯕ ꯑꯣꯏꯅ ꯍꯤꯗꯥꯛ ꯃꯅꯥꯒꯤ ꯄꯣꯠꯂꯝꯁꯤꯡ ꯊꯤꯡꯕꯒꯤ ꯗ꯭ꯔꯥꯏꯚꯇ ꯀꯪꯂꯩꯄꯥꯛ ꯃꯅꯤꯄꯨꯔꯒꯤ ꯃꯐꯝ ꯈꯔꯗ ꯍꯥꯏꯔꯤꯕ ꯐꯠꯇ꯭ꯔꯕ ꯄꯣꯠꯂꯝꯁꯤꯡ ꯑꯁꯤ ꯐꯥꯒꯠꯇꯨꯅ ꯃꯩ ꯊꯥꯗꯨꯅ ꯃꯥꯡꯍꯟꯈ꯭ꯔꯦ꯫ ꯆꯠꯊꯈꯤꯕ ꯑꯈꯟꯅꯕ ꯗ꯭ꯔꯥꯏꯚ ꯑꯁꯤꯗ ꯁꯄꯣꯔꯠ ꯇꯧꯕꯤꯔꯛꯈꯤꯕ ꯃꯩꯔꯥ ꯄꯥꯏꯕꯤ ꯏꯃꯥ ꯏꯕꯦꯜꯁꯤꯡ, ꯂꯩꯀꯥꯏ ꯂꯩꯀꯥꯏꯒꯤ ꯀ꯭ꯂꯕꯀꯤ ꯃꯦꯝꯕꯔꯁꯤꯡꯒ ꯂꯣꯏꯅꯅ ꯗ꯭ꯔꯥꯏꯚ ꯑꯁꯤꯕꯨ ꯃꯄꯨꯡ ꯐꯥꯅ ꯄꯥꯡꯊꯣꯛꯄ ꯉꯝꯂꯦ ꯑꯃꯁꯨꯡ ꯗ꯭ꯔꯥꯏꯚ ꯑꯁꯤꯕꯨ ꯁꯄꯣꯔꯠ ꯇꯧꯕꯤꯔꯛꯈꯤꯕꯁꯤꯡꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯂꯤ ꯍꯥꯏꯔꯛꯂꯤ꯫ ꯃꯍꯩꯔꯣꯏ ꯅꯨꯄꯤꯁꯤꯡꯗ ꯀꯥ ꯍꯦꯟꯕ ꯊꯧꯑꯣꯡ ꯆꯠꯊꯔꯝꯕꯗ ꯆꯦꯟꯅꯕ ꯑꯣꯖꯥꯁꯤꯡ ꯑꯊꯨꯕ ꯃꯇꯝꯗ ꯑꯣꯊꯣꯔꯤꯇꯤꯅ ꯑꯦꯛꯁꯟ ꯂꯧꯈꯠꯀꯗꯕꯅꯤ ꯍꯥꯏꯅ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ, ꯐꯦꯁꯣꯛꯀꯤ ꯁꯦꯀ꯭ꯔꯦꯇꯔꯤ ꯑꯦꯖꯨꯀꯦꯁꯟ ꯑꯦꯟ ꯂꯥꯏꯕ꯭ꯔꯦꯔꯤ ꯁꯣꯏꯕꯝ ꯗꯦꯕꯤꯗꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯝꯗꯝ ꯑꯁꯤꯗ ꯏꯟꯅꯔ ꯂꯥꯏꯟ ꯄꯔꯃꯤꯠ, ILP, ꯆꯠꯅꯍꯟꯒꯗꯕꯅꯤ ꯍꯥꯏꯅ ꯆꯪꯁꯤꯟꯈꯤꯕ ꯃꯤꯌꯥꯝꯒꯤ ꯈꯣꯡꯖꯪꯗ ꯊꯋꯥꯏꯅ ꯄꯣꯟꯊꯥ ꯄꯤꯈ꯭ꯔꯕ ꯂꯝꯖꯤꯡ ꯃꯩꯔꯥ ꯁꯥꯄꯝ ꯔꯣꯕꯤꯟ ꯍꯨꯗꯀꯤ 10ꯁꯨꯕ ꯂꯩꯈꯤꯗꯕꯒꯤ ꯅꯤꯡꯁꯤꯡ ꯊꯧꯔꯝ ꯉꯔꯥꯡ ꯄꯥꯡꯊꯣꯛꯈꯤꯕꯗ ꯂꯝꯗꯝ ꯑꯁꯤꯒꯤ ꯀꯥꯡꯂꯨꯞ ꯐꯨꯔꯨꯞ ꯃꯤꯌꯥꯝꯅ ꯍꯩꯀꯠ ꯂꯩꯀꯠ ꯇꯝꯈ꯭ꯔꯦ꯫ Joint Committee on Inner Line Permit System, JCILPSꯅ ꯁꯤꯟꯗꯨꯅ ꯏꯝꯐꯥꯜ ꯏꯁꯀꯤ ꯌꯦꯜꯍꯧꯃꯤ ꯅꯤꯡꯁꯤꯡ ꯈꯨꯕꯝ ꯂꯝꯖꯤꯡ ꯃꯩꯔꯥ ꯆꯤꯡ ꯑꯋꯥ ꯆꯤꯡꯗ ꯄꯥꯡꯊꯣꯛꯈꯤꯕ ꯊꯧꯔꯝꯗ JCILPSꯀꯤ ꯃꯔꯨꯑꯣꯏꯕ ꯊꯧꯃꯤꯁꯤꯡ ꯌꯥꯎꯅ ꯇꯣꯉꯥꯟ ꯇꯣꯉꯥꯟꯕ CSO, ꯃꯍꯩꯔꯣꯏ ꯂꯨꯞꯁꯤꯡ ꯑꯃꯁꯨꯡ ꯃꯤꯑꯣꯏ ꯀꯌꯥꯁꯨ ꯁꯔꯨꯛ ꯌꯥꯈꯤꯕꯒ ꯂꯣꯏꯅꯅ ꯂꯣꯛ ꯁꯚꯥꯒꯤ MP Bimol ꯑꯀꯣꯏꯖꯝꯁꯨ ꯔꯣꯕꯤꯟ ꯍꯨꯗꯀꯤ ꯈꯨꯕꯝꯗ ꯏꯀꯥꯏ ꯈꯨꯝꯅꯕ ꯎꯠꯈꯤ꯫ ꯊꯧꯔꯝ ꯑꯁꯤꯒ ꯃꯔꯤ ꯂꯩꯅꯅ JCILPSꯀꯤ ꯀꯣ-ꯀꯟꯚꯦꯅꯔ MD ꯈꯩꯔꯤꯎꯗꯤꯟ ꯁꯥꯍꯅ ꯍꯥꯏ, ꯁ꯭ꯇꯦꯠ ꯂꯩꯉꯥꯛꯀꯤ ꯃꯥꯏꯀꯩꯗꯒꯤ ꯂꯝꯗꯝ ꯑꯁꯤꯗ ꯄꯣꯄꯨꯂꯦꯁꯟ ꯀꯃꯤꯁꯟ ꯂꯤꯡꯗꯨꯅ ꯃꯊꯧ ꯅꯤꯡꯊꯤꯅ ꯄꯥꯡꯊꯣꯛꯅꯕ ꯍꯣꯠꯅꯒꯗꯕꯅꯤ꯫ ꯂꯝꯗꯝ ꯑꯁꯤꯗ ꯀꯥꯡꯂꯣꯟ ꯀꯥꯏꯅ ꯆꯪꯁꯤꯜꯂꯛꯂꯤꯕ ꯃꯤꯇꯣꯞ ꯃꯤꯔꯥꯟꯆꯥꯁꯤꯡ ꯈꯟꯗꯣꯛꯇꯨꯅ NRC ꯑꯁꯤ ꯃꯄꯨꯡ ꯐꯥꯅ ꯆꯠꯅꯍꯟꯒꯗꯕꯅꯤ꯫ ꯂꯣꯏꯅꯅ ꯃꯁꯤꯒꯤ ꯊꯕꯛ ꯊꯧꯔꯝꯁꯤꯡ ꯑꯁꯤ ꯌꯦꯡꯁꯤꯟꯅꯅꯕ ꯑꯦꯛꯁꯄꯔꯠ ꯀꯃꯤꯇꯤ ꯂꯤꯡꯒꯗꯕꯅꯤ ꯍꯥꯏꯈꯤ꯫ ꯍꯧꯖꯤꯛ ꯑꯣꯏꯕ ꯃꯄꯥꯟꯒꯤ ꯑꯣꯏꯕ ꯄꯥꯎꯁꯤꯡ ꯄꯤꯖꯔꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯇ ꯅꯣꯕꯦꯜ ꯄ꯭ꯔꯥꯏꯖ ꯄꯤꯒꯗꯕꯅꯤ ꯍꯥꯏꯅ ꯄꯥꯀꯤꯁꯇꯥꯟꯅ ꯃꯥꯡꯖꯧꯅꯅ ꯗꯤꯃꯥꯟ ꯇꯧꯈ꯭ꯔꯕ ꯃꯇꯨꯡꯗ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅꯁꯨ ꯇ꯭ꯔꯝꯞꯇ ꯅꯣꯕꯦꯜ ꯄ꯭ꯔꯥꯏꯖ ꯄꯤꯒꯗꯕꯅꯤ ꯍꯥꯏꯅ ꯅꯣꯕꯦꯜ ꯄ꯭ꯔꯥꯏꯖ ꯀꯃꯤꯇꯤꯗ ꯑꯏꯕ ꯆꯦ ꯊꯥꯗꯨꯅ ꯗꯤꯃꯥꯟ ꯇꯧꯈ꯭ꯔꯦ꯫ ꯗꯣꯅꯥꯜꯗ ꯇ꯭ꯔꯝꯞꯅ ꯏꯟꯗꯤꯌꯥ ꯄꯥꯀꯤꯁꯇꯥꯟ ꯂꯥꯟ ꯈꯥꯝꯈꯤꯕ ꯑꯃꯗꯤ ꯏꯔꯥꯟꯗ ꯊꯣꯛꯂꯤꯕ ꯋꯥꯊꯣꯛ ꯂꯣꯏꯁꯤꯟꯈꯤꯕꯒꯤꯗꯃꯛ ꯅꯣꯕꯦꯜ ꯄ꯭ꯔꯥꯏꯖ ꯄꯤꯅꯅꯕ ꯗꯤꯃꯥꯟ ꯇꯧꯔꯛꯈꯤꯕꯅꯤ꯫ ꯃ꯭ꯌꯥꯟꯃꯥꯔꯗ ꯃꯤꯂꯤꯇꯔꯤ ꯖꯨꯟꯇꯥ ꯑꯃꯗꯤ ꯈꯨꯠꯂꯥꯏ ꯄꯥꯏꯕ ꯂꯥꯜꯍꯧꯕꯁꯤꯡꯒꯤ ꯃꯔꯛꯇ ꯁꯣꯛꯅꯔꯤꯕ ꯑꯀꯟꯕ ꯂꯥꯟꯅ ꯃꯔꯝ ꯑꯣꯏꯔꯒ ꯁꯨꯞꯅꯒꯤ ꯅꯨꯃꯤꯠ 4ꯅꯤꯒꯤ ꯃꯅꯨꯡꯗ ꯃ꯭ꯌꯥꯟꯃꯥꯔ ꯃꯆꯥ 4,000 ꯔꯣꯝ ꯆꯦꯟꯁꯤꯜꯂꯛꯈ꯭ꯔꯦ ꯍꯥꯏꯅ ꯔꯤꯄꯣꯔꯠ ꯑꯃꯗ ꯐꯣꯡꯗꯣꯔꯛꯂꯤ꯫ ꯕꯪꯒ꯭ꯂꯥꯗꯦꯁꯇ ꯁꯦꯈ ꯍꯁꯤꯅꯥꯒꯤ ꯂꯩꯉꯥꯛ ꯇꯨꯈ꯭ꯔꯕ ꯃꯇꯨꯡꯗ ꯃꯨꯍꯝꯃꯗ ꯌꯨꯅꯨꯁ ꯈꯥꯟꯒꯤ ꯏꯟꯇꯔꯤꯝ ꯒꯚꯔꯟꯃꯦꯟꯠ ꯍꯦꯛ ꯂꯥꯛꯄꯗꯒꯤ ꯄꯥꯏꯈꯠꯂꯛꯂꯤꯕ ꯑꯔꯣꯜ ꯑꯊꯨꯞꯀꯤ ꯊꯕꯛꯁꯤꯡꯅ ꯃꯔꯝ ꯑꯣꯏꯔꯒ ꯏꯟꯗꯤꯌꯥꯗ ꯑꯆꯧꯕ ꯑꯀꯥꯏꯕ ꯀꯌꯥ ꯄꯤꯔꯛꯂꯦ ꯍꯥꯏꯅ ꯔꯤꯄꯣꯔꯠ ꯑꯃꯗꯁꯨ ꯐꯣꯡꯗꯣꯛꯈ꯭ꯔꯦ꯫ ꯑꯃꯦꯔꯤꯀꯥꯒꯤ ꯇꯦꯛꯁꯥꯁꯇ ꯌꯥꯝꯅ ꯂꯥꯏꯕꯛ ꯊꯤꯕ ꯏꯈꯪ ꯈꯪꯍꯧꯗꯅ ꯊꯣꯛꯈꯤꯕ ꯏꯆꯥꯎ ꯑꯃꯗ ꯅꯨꯄꯤ ꯃꯆꯥ 27 ꯌꯥꯎꯅ ꯁꯤꯈꯤꯕ ꯃꯤꯒꯤ ꯑꯄꯨꯟꯕ ꯃꯁꯤꯡ 100 ꯍꯦꯟꯈ꯭ꯔꯦ꯫ ꯂꯣꯏꯅꯅ ꯀꯌꯥ ꯑꯃꯅ ꯍꯧꯖꯤꯛꯁꯨ ꯊꯤꯕ ꯈꯪꯗꯅ ꯂꯩꯔꯤ꯫ ꯍꯦꯂꯤꯀꯣꯞꯇꯔ, ꯕꯣꯠ, ꯍꯨꯏ ꯑꯃꯗꯤ ꯔꯦꯁꯀ꯭ꯌꯨ ꯇꯤꯝꯗ ꯃꯤꯑꯣꯏ 1,750 ꯔꯣꯝꯅ ꯁꯤꯖꯤꯟꯅꯗꯨꯅ ꯊꯤꯕ ꯍꯨꯝꯕꯒꯤ ꯊꯕꯛ ꯑꯀꯟꯕ ꯃꯑꯣꯡꯗ ꯆꯠꯊꯔꯤ꯫ ꯕ꯭ꯔꯥꯖꯤꯜꯗ ꯄꯥꯡꯊꯣꯛꯂꯤꯕ ꯕ꯭ꯔꯤꯛꯁ ꯁꯝꯃꯦꯂꯟꯒꯤ ꯃꯅꯨꯡ ꯆꯟꯅ ꯂꯩꯕꯥꯛ ꯑꯁꯤꯒꯤ ꯄ꯭ꯔꯁꯤꯗꯦꯟꯠ ꯂꯨꯏꯁ ꯏꯅꯥꯁꯤꯑꯣ ꯂꯨꯂꯥ ꯗ ꯁꯤꯜꯋꯥꯅ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯇ ꯈꯝ ꯊꯦꯡꯅ ꯁꯥꯎꯔꯗꯨꯅ ꯃꯍꯥꯛ ꯃꯥꯂꯦꯝꯒꯤ ꯅꯤꯡꯊꯧ ꯅꯠꯇꯦ, ꯇꯧꯅꯤꯡꯕꯗ ꯇꯧꯕ ꯌꯥꯔꯣꯏ ꯍꯥꯏꯕ ꯋꯥꯐꯝ ꯐꯣꯡꯗꯣꯛꯈ꯭ꯔꯦ꯫ ꯆꯍꯤ 3 ꯍꯦꯟꯅ ꯔꯁꯤꯌꯥ ꯑꯃꯗꯤ ꯌꯨꯀ꯭ꯔꯦꯟ ꯂꯩꯕꯥꯛ ꯑꯅꯤꯒꯤ ꯃꯔꯛꯇ ꯁꯣꯛꯅꯗꯨꯅ ꯂꯥꯛꯈꯤꯕ ꯂꯥꯟꯒꯤ ꯁꯔꯨꯛ ꯑꯃ ꯑꯣꯏꯅ ꯔꯁꯤꯌꯥꯅ ꯆꯠꯊꯔꯛꯈꯤꯕ ꯗ꯭ꯔꯣꯟꯒꯤ ꯑꯦꯇꯦꯛꯇ ꯌꯨꯀ꯭ꯔꯦꯟꯗ ꯃꯤꯑꯣꯏ ꯑꯃ ꯁꯤꯈꯤꯕꯒ ꯂꯣꯏꯅꯅ 71 ꯔꯣꯝꯅ ꯆꯥꯎꯅ ꯑꯁꯣꯛ ꯑꯄꯟ ꯅꯪꯍꯟꯈ꯭ꯔꯦ꯫ ꯂꯣꯏꯅꯅ ꯆꯍꯤ 3 ꯍꯦꯜꯂꯕ ꯂꯥꯟ ꯑꯁꯤꯗ ꯅꯣꯔꯊ ꯀꯣꯔꯤꯌꯥꯅ ꯔꯁꯤꯌꯥꯅ ꯆꯥꯎꯅ ꯃꯇꯦꯡ ꯄꯥꯡꯁꯤꯟꯕꯗꯒꯤ ꯂꯥꯟ ꯑꯁꯤꯒꯤ ꯁꯛꯂꯣꯟ ꯄꯥꯛꯊꯣꯛ ꯆꯥꯎꯊꯣꯔꯛꯈꯤꯕꯅꯤ ꯍꯥꯏꯔꯤ꯫ ꯃꯤꯂꯤꯇꯔꯤꯒꯤ ꯂꯝꯗ ꯉꯁꯤ ꯐꯥꯎꯕꯒꯤ ꯃꯅꯨꯡꯗ ꯔꯁꯤꯌꯥꯅ ꯏꯟꯗꯤꯌꯥꯗ ꯑꯆꯧꯕ ꯃꯇꯦꯡ ꯄꯥꯡꯗꯨꯅ ꯂꯥꯛꯈ꯭ꯔꯕꯁꯨ, ꯍꯣꯡꯂꯛꯂꯤꯕ ꯃꯑꯣꯡ ꯃꯇꯧ ꯑꯁꯤꯅ ꯃꯔꯝ ꯑꯣꯏꯔꯒ ꯏꯟꯗꯤꯌꯥꯅ ꯔꯁꯤꯌꯥꯗꯒꯤ ꯆꯦꯛꯁꯤꯜꯍꯧꯕ ꯆꯨꯝꯒꯅꯤ ꯍꯥꯏꯅ ꯑꯦꯛꯁꯄꯔꯠꯁꯤꯡꯅ ꯐꯣꯡꯗꯣꯔꯛꯂꯤ꯫ ꯇꯔꯀꯤꯅ ꯕ꯭ꯔꯤꯛꯁꯇ ꯌꯥꯎꯅꯅꯕ ꯃꯪꯈꯤꯕ ꯃꯪꯂꯥꯟ ꯄꯨꯡꯀꯥꯏ ꯀꯥꯏꯈ꯭ꯔꯦ, ꯑꯗꯨꯕꯨ ꯇꯔꯀꯤ ꯍꯥꯏꯔꯤꯕ ꯂꯩꯕꯥꯛ ꯑꯁꯤ ꯅꯥꯇꯣꯒꯤ ꯃꯦꯝꯕꯔ ꯑꯃꯗꯤ ꯑꯣꯏꯔꯤ꯫ ꯆꯍꯤ 2ꯒꯤ ꯃꯌꯥꯗ ꯁꯣꯛꯅꯗꯨꯅ ꯂꯥꯛꯈꯤꯕ ꯒꯖꯥꯒꯤ ꯂꯥꯟ ꯃꯅꯨꯡ ꯆꯟꯅ ꯍꯧꯈꯤꯕ ꯄꯨꯡ 24ꯒꯤ ꯃꯅꯨꯡꯗ ꯏꯖꯔꯦꯜꯒꯤ ꯂꯥꯟꯃꯤꯁꯤꯡꯅ ꯄꯥꯛ ꯁꯟꯅ ꯂꯥꯟꯗꯥꯕꯗ ꯄꯦꯂꯦꯁꯇꯤꯅꯤꯌꯟ ꯃꯆꯥ 49 ꯁꯤꯈꯤꯕꯒ ꯂꯣꯏꯅꯅ 262 ꯔꯣꯝꯅ ꯄꯥꯛ ꯁꯟꯅ ꯑꯁꯣꯛ ꯑꯄꯟ ꯅꯪꯈ꯭ꯔꯦ꯫ ꯏꯟꯗꯤꯌꯥꯅ ꯑꯣꯄꯔꯦꯁꯟ ꯁꯤꯟꯗꯨꯔ ꯆꯠꯊꯗꯨꯅ ꯄꯥꯀꯤꯁꯇꯥꯟꯗ ꯂꯥꯟꯗꯥꯈꯤꯕ ꯃꯇꯝ ꯑꯗꯨꯗ ꯆꯩꯅꯥꯅ ꯄꯥꯀꯤꯁꯇꯥꯟꯒꯤ ꯑꯆꯧꯕ ꯃꯇꯦꯡ ꯄꯥꯡꯂꯛꯈꯤ ꯍꯥꯏꯅ ꯃꯥꯂꯦꯝꯒꯤ ꯂꯩꯕꯥꯛ ꯀꯌꯥꯅ ꯁꯤꯔꯛꯈꯤꯕ ꯃꯔꯥꯜ ꯑꯗꯨ ꯆꯤꯐ ꯖꯦꯅꯔꯦꯜ ꯑꯁꯤꯝ ꯃꯨꯅꯤꯔꯅ ꯌꯥꯈꯤꯗ꯭ꯔꯦ꯫ ꯑꯐꯒꯥꯅꯤꯁꯇꯥꯟꯒꯤ ꯀꯣꯅꯨꯡ ꯀꯥꯕꯨꯜ ꯆꯍꯤ 5ꯒꯤ ꯃꯅꯨꯡꯗ ꯏꯁꯤꯡ ꯃꯔꯤꯛ ꯑꯃꯠꯇ ꯐꯪꯂꯔꯣꯏ ꯍꯥꯏꯅ NGO ꯃꯥꯔꯁꯤ ꯀ꯭ꯔꯣꯞꯁꯀꯤ ꯔꯤꯄꯣꯔꯠ ꯑꯃꯅ ꯐꯣꯡꯗꯣꯔꯛꯂꯤ꯫ ꯀꯔꯤꯒꯨꯝꯕ ꯔꯤꯄꯣꯔꯠ ꯑꯁꯤꯅ ꯑꯆꯨꯝꯕ ꯑꯣꯏꯔꯒꯗꯤ ꯀꯥꯕꯨꯜꯗ ꯂꯩꯔꯤꯕ ꯃꯤꯑꯣꯏ ꯂꯥꯈ 70 ꯔꯣꯝ ꯊꯛꯅꯕ ꯏꯁꯤꯡ ꯐꯪꯂꯔꯣꯏ꯫ ꯍꯧꯖꯤꯛ ꯍꯧꯖꯤꯛ ꯀꯥꯕꯨꯜꯒꯤ ꯂꯩꯅꯨꯡꯗ ꯏꯁꯤꯡ ꯀꯪꯕꯒꯤ ꯆꯥꯡ ꯑꯁꯤ ꯈꯝ ꯊꯦꯡꯅ ꯋꯥꯡꯈꯠꯂꯛꯄꯅ ꯃꯔꯝ ꯑꯣꯏꯔꯒ ꯂꯥꯛꯂꯤꯕ 2030 ꯐꯥꯎꯕꯒꯤ ꯃꯅꯨꯡꯗ ꯏꯁꯤꯡ ꯑꯃꯠꯇ ꯐꯪꯂꯔꯣꯏ ꯍꯥꯏꯅ ꯐꯣꯡꯗꯣꯔꯛꯈꯤꯕꯅꯤ꯫ ꯄꯟꯕ ꯌꯥꯕꯗꯤ ꯑꯁꯥꯕ ꯂꯝ ꯑꯃ ꯑꯣꯏꯔꯤꯕ ꯑꯐꯒꯥꯅꯤꯁꯇꯥꯟꯗ ꯃꯃꯥꯡꯗꯒꯤ ꯍꯧꯅ ꯏꯁꯤꯡꯒꯤ ꯑꯋꯥꯕ ꯑꯗꯨꯃꯛ ꯃꯥꯌꯣꯛꯅꯗꯨꯅ ꯂꯥꯛꯈꯤꯕꯅꯤ ꯍꯥꯏꯔꯤ꯫ ꯁꯨꯞꯅꯒꯤ ꯆꯍꯤ 19 ꯈꯛꯇ ꯉꯥꯏꯔꯤꯕ ꯑꯃꯦꯔꯤꯀꯥ ꯃꯆꯥ ꯄꯥꯏꯂꯣꯠ ꯑꯃ ꯑꯌꯥꯕ ꯌꯥꯎꯗꯅ ꯑꯟꯇꯥꯔꯇꯤꯀꯥꯗ ꯂꯦꯟꯗꯤꯡ ꯇꯧꯁꯤꯜꯂꯛꯄꯒꯤꯗꯃꯛ ꯑꯟꯇꯥꯔꯇꯤꯀꯥꯒꯤ ꯑꯣꯊꯣꯔꯤꯇꯤꯅ ꯐꯥꯈ꯭ꯔꯦ ꯍꯥꯏꯔꯤ꯫ ꯃꯥꯂꯦꯝꯒꯤ ꯂꯩꯕꯥꯛꯁꯤꯡꯒꯤ ꯃꯔꯛꯇ ꯂꯥꯟꯒꯤ ꯈꯨꯠꯁꯨ ꯈꯨꯠꯂꯥꯏ ꯁꯥꯔꯛꯄꯒꯤ ꯂꯝꯖꯦꯜ ꯑꯁꯤꯗ ꯍꯧꯖꯤꯛꯃꯛꯀꯤ ꯑꯣꯏꯅ ꯈ꯭ꯋꯥꯏꯗꯒꯤ ꯃꯇꯤꯛ ꯃꯌꯥꯏ ꯂꯩꯕ ꯃꯤꯁꯥꯏꯜ ꯑꯁꯤ ꯔꯁꯤꯌꯥꯒꯤ ꯄꯨꯡꯗ ꯀꯤꯂꯣꯃꯤꯇꯔ 33,339 ꯌꯥꯡꯕ ꯑꯋꯥꯟꯒꯥꯔꯗ ꯍꯥꯏꯅ ꯈꯪꯅꯕ ꯃꯤꯁꯥꯏꯜꯅ ꯑꯣꯏꯔꯦ ꯍꯥꯏꯅ ꯔꯤꯄꯣꯔꯠ ꯑꯃꯗ ꯐꯣꯡꯗꯣꯛꯈ꯭ꯔꯦ꯫ ꯍꯃꯥꯁꯅ ꯐꯥꯈꯤꯕ ꯏꯖꯔꯦꯜ ꯅꯨꯄꯤꯁꯤꯡꯕꯨ ꯍꯥꯠꯂꯕ ꯃꯇꯨꯡꯗ ꯔꯦꯞ ꯇꯧꯕꯒ ꯂꯣꯏꯅꯅ ꯃꯈꯣꯏꯒꯤ ꯄ꯭ꯔꯥꯏꯚꯦꯠ ꯄꯥꯔꯠꯁꯤꯡꯗ ꯅꯣꯡꯃꯩ ꯀꯥꯞꯁꯤꯜꯂꯦ ꯍꯥꯏꯕ ꯈꯪꯂꯛꯈꯤꯕꯗꯒꯤ ꯂꯩꯕꯥꯛ ꯋꯥꯊꯣꯛ ꯑꯣꯏꯔꯛꯈ꯭ꯔꯦ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯕꯪꯒ꯭ꯂꯥꯗꯦꯁ, ꯖꯄꯥꯟ ꯌꯥꯎꯅ ꯃꯥꯂꯦꯝꯒꯤ ꯂꯩꯕꯥꯛ 14 ꯔꯣꯝꯗ ꯇꯦꯔꯤꯐꯀꯤ ꯕꯣꯝ ꯊꯥꯗꯗꯨꯅ ꯂꯥꯟꯗꯥꯈ꯭ꯔꯦ꯫ ꯔꯤꯄꯣꯔꯠ ꯑꯁꯤꯒꯤ ꯃꯇꯨꯡ ꯏꯟꯅ ꯋꯥꯏꯠ ꯍꯥꯎꯁꯇ ꯄꯥꯡꯊꯣꯛꯈꯤꯕ ꯊꯧꯔꯝ ꯑꯃꯗ ꯗꯣꯅꯥꯜꯗ ꯇ꯭ꯔꯝꯞꯅ ꯃꯥꯂꯦꯝꯒꯤ ꯂꯩꯕꯥꯛ 14ꯗ ꯇꯦꯔꯤꯐ ꯊꯝꯂꯒꯅꯤ ꯍꯥꯏꯅ ꯂꯥꯎꯊꯣꯛꯈꯤꯕꯅꯤ꯫ ꯃꯥꯂꯦꯝꯒꯤ ꯂꯩꯕꯥꯛ ꯅꯤꯄꯥꯟꯒꯤ ꯈꯣꯡꯆꯠꯀꯤ ꯃꯅꯨꯡ ꯆꯟꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕ꯭ꯔꯥꯁꯤꯂꯤꯌꯥ ꯂꯩꯕꯥꯛ ꯍꯦꯛ ꯌꯧꯕꯒ ꯑꯦꯌꯥꯔꯄꯣꯔꯠꯇ ꯁꯤꯕꯒ ꯂꯣꯏꯅꯅ ꯏꯟꯗꯤꯌꯥꯒꯤ ꯀꯜꯆꯔꯒ ꯂꯣꯏꯅꯅ ꯃꯤꯌꯥꯝꯅ ꯍꯔꯥꯎ ꯇꯌꯥꯝꯅ ꯑꯣꯛꯈ꯭ꯔꯦ꯫ ꯃꯍꯥꯔꯥꯁꯇ꯭ꯔꯒꯤ ꯊꯥꯅꯦ ꯗꯤꯁꯇ꯭ꯔꯤꯛꯇ ꯆꯍꯤ 26 ꯁꯨꯔꯕ ꯅꯨꯄꯥ ꯑꯃꯅ ꯂꯨꯍꯣꯡꯗꯨꯅ ꯂꯧꯒꯅꯤ ꯍꯥꯏꯖꯤꯟꯗꯨꯅ ꯆꯍꯤ 25ꯔꯣꯝ ꯁꯨꯔꯕꯤ ꯅꯨꯄꯤ ꯑꯃ ꯀꯌꯥꯔꯛ ꯍꯟꯅ ꯅꯨꯄꯤ ꯑꯣꯏꯕꯒꯤ ꯏꯀꯥꯏ ꯈꯨꯝꯅꯕ ꯃꯥꯡꯍꯟꯕꯤꯔꯝꯕꯒꯤ ꯊꯧꯗꯣꯛꯇ ꯄꯨꯂꯤꯁꯅ ꯐꯥꯈ꯭ꯔꯦ ꯍꯥꯏꯔꯤ꯫ ꯅꯨꯄꯤ ꯑꯣꯏꯕꯤꯁꯤꯡꯒꯤ ꯏꯀꯥꯏ ꯈꯨꯝꯅꯕ ꯃꯥꯡꯍꯟꯕꯤꯈꯤ ꯍꯥꯏꯕꯒꯤ ꯃꯔꯥꯜꯗ ꯃꯄꯨꯟꯁꯤ ꯆꯨꯞꯄ ꯖꯦꯜꯗ ꯂꯩꯅꯅꯕꯒꯤ ꯆꯩꯔꯥꯛ ꯐꯪꯈ꯭ꯔꯕ ꯙꯔꯃ ꯒꯨꯔꯨꯅꯤ ꯍꯥꯏꯅ ꯂꯧꯅꯔꯝꯕ ꯑꯥꯁꯔꯝ ꯕꯥꯕꯨ ꯑꯥꯖ ꯔꯥꯖꯁꯊꯥꯟꯒꯤ ꯍꯥꯏ ꯀꯣꯔꯠꯅ ꯕꯦꯜꯒꯤ ꯃꯇꯝ ꯑꯣꯒꯁ 12 ꯐꯥꯎꯕ ꯁꯥꯡꯗꯣꯛꯄꯤꯈ꯭ꯔꯦ ꯍꯥꯏꯔꯤ꯫ ꯍꯤꯃꯥꯆꯜ ꯄ꯭ꯔꯗꯦꯁꯀꯤ ꯃꯟꯗꯤꯗꯒꯤ MP ꯑꯣꯏꯔꯛꯈꯤꯕꯤ ꯀꯪꯒꯅꯥ ꯔꯅꯥꯎꯠꯅ ꯊꯥ 14 ꯑꯁꯤꯒꯤ ꯃꯅꯨꯡꯗ ꯃꯍꯥꯛꯅ ꯄꯣꯂꯤꯇꯤꯀꯦꯜ ꯄꯥꯔꯇꯤꯁꯤꯡ ꯈꯤꯔꯦ, ꯃꯈꯥ ꯇꯥꯅ MP ꯑꯃ ꯑꯣꯏꯅ ꯂꯩꯅꯤꯡꯗ꯭ꯔꯦ ꯍꯥꯏꯅ ꯁꯣꯁꯤꯌꯦꯜ ꯃꯤꯗꯤꯌꯥꯒꯤ ꯈꯨꯠꯊꯥꯡꯗ ꯐꯣꯡꯗꯣꯔꯛꯈ꯭ꯔꯦ꯫ ꯄꯣꯂꯤꯇꯤꯀꯦꯜ ꯄꯥꯔꯇꯤꯗ ꯂꯩꯕꯥꯛ ꯃꯤꯌꯥꯝꯒꯤ ꯊꯧꯒꯜ ꯇꯧꯒꯦ ꯍꯥꯏꯅ ꯆꯪꯂꯛꯈꯤꯕꯅꯤ, ꯑꯗꯨꯕꯨ ꯊꯥ 14 ꯑꯁꯤꯒꯤ ꯃꯅꯨꯡꯗ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡꯅ ꯆꯠꯊꯔꯤꯕ ꯊꯧꯑꯣꯡꯁꯤꯡ ꯑꯁꯤ ꯎꯕꯗꯒꯤ ꯃꯈꯥ ꯇꯥꯅ ꯄꯣꯂꯤꯇꯤꯀꯦꯜꯒꯤ ꯂꯝꯗ ꯂꯩꯅꯤꯡꯂꯛꯇ꯭ꯔꯦ ꯍꯥꯏꯕꯒꯤ ꯄꯨꯛꯅꯤꯡꯒꯤ ꯑꯣꯏꯕ ꯋꯥꯐꯝ ꯐꯣꯡꯗꯣꯔꯛꯈꯤꯕꯅꯤ꯫ ꯂꯩꯕꯥꯛ ꯑꯁꯤꯗ ꯂꯩꯔꯤꯕ ꯃꯤꯆꯝ ꯃꯤꯌꯥꯝꯅ ꯑꯆꯨꯝꯕ ꯂꯝꯕꯤ ꯆꯠꯄꯒꯤ ꯃꯍꯨꯠꯇ ꯁꯦꯜ ꯄꯤꯗꯨꯅ ꯊꯕꯛ ꯇꯧꯅꯅꯕ ꯋꯥꯅꯣꯝꯂꯛꯄꯒꯤ ꯊꯧꯑꯣꯡ ꯑꯁꯤꯅꯁꯨ ꯃꯔꯝ ꯑꯣꯏꯔꯒ ꯄꯣꯂꯤꯇꯤꯀꯦꯜ ꯄꯥꯔꯇꯤꯗ ꯂꯩꯅꯤꯡꯗ꯭ꯔꯦ ꯍꯥꯏꯅ ꯐꯣꯡꯗꯣꯔꯛꯈꯤꯕꯅꯤ꯫ ꯍꯧꯈꯤꯕ ꯖꯨꯟ 12ꯗ ꯑꯍꯃꯗꯥꯕꯥꯗꯇꯒꯤ ꯂꯟꯗꯟ ꯇꯝꯅ ꯄꯥꯏꯔꯤꯕ ꯑꯦꯌꯔ ꯏꯟꯗꯤꯌꯥꯒꯤ ꯄ꯭ꯂꯦꯟ ꯀꯥꯏꯈꯤꯕꯒꯤ ꯆꯞ ꯆꯥꯕ ꯐꯥꯏꯅꯦꯜ ꯔꯤꯄꯣꯔꯠ ꯂꯥꯛꯄꯗ ꯊꯥ 3ꯂꯣꯝ ꯆꯪꯈꯤꯒꯅꯤ ꯍꯥꯏꯅ ꯑꯦꯌꯔꯀ꯭ꯔꯥꯐ ꯑꯦꯛꯁꯤꯗꯦꯟꯠ ꯏꯟꯚꯦꯁꯇꯤꯒꯦꯁꯟ ꯕ꯭ꯌꯨꯔꯣ, AAIBꯒꯤ ꯔꯤꯄꯣꯔꯠ ꯑꯃꯅ ꯐꯣꯡꯗꯣꯔꯛꯂꯤ꯫ Banking, postal service, mining, ꯀꯟꯁꯇ꯭ꯔꯛꯁꯟ ꯑꯃꯗꯤ ꯇ꯭ꯔꯥꯟꯁꯄꯣꯔꯠꯅꯆꯤꯡꯕ ꯗꯤꯄꯥꯔꯠꯃꯦꯟꯠꯁꯤꯡꯗ ꯊꯕꯛ ꯇꯧꯔꯤꯕ ꯃꯤꯑꯣꯏ ꯀ꯭ꯔꯣꯔ 25 ꯔꯣꯝꯅ ꯊꯕꯛ ꯂꯦꯞꯄꯒ ꯂꯣꯏꯅꯅ ꯂꯩꯕꯥꯛ ꯁꯤꯟꯕ ꯊꯨꯡꯅ ꯚꯥꯔꯠ ꯕꯟꯗ ꯇꯧꯔꯒꯅꯤ ꯍꯥꯏꯅ ꯂꯥꯎꯊꯣꯔꯛꯈ꯭ꯔꯦ꯫ ꯗꯦꯜꯂꯤ ꯑꯦꯌꯥꯔꯄꯣꯔꯠ ꯃꯥꯂꯦꯝꯒꯤ ꯈ꯭ꯋꯥꯏꯗꯒꯤ ꯃꯤ ꯆꯤꯟꯕ ꯃꯥꯄꯟꯁꯨꯕ ꯑꯦꯌꯥꯔꯄꯣꯔꯠ ꯑꯣꯏꯔꯦ ꯍꯥꯏꯅ ꯑꯦꯌꯥꯔꯄꯣꯔꯠꯁ ꯀꯥꯎꯟꯁꯤꯜ ꯏꯟꯇꯔꯅꯦꯁꯅꯦꯜꯒꯤ ꯔꯤꯄꯣꯔꯠ ꯑꯃꯗ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ ꯑꯦꯌꯥꯔꯄꯣꯔꯠ ꯀꯥꯎꯟꯁꯤꯜ ꯏꯟꯇꯔꯅꯦꯁꯅꯦꯜꯅ 2024ꯒꯤ ꯗꯇꯥꯗ ꯌꯨꯝꯐꯝ ꯑꯣꯏꯔꯒ ꯃꯥꯂꯦꯝꯒꯤ ꯈ꯭ꯋꯥꯏꯗꯒꯤ ꯃꯤ ꯆꯤꯟꯕ ꯑꯦꯌꯥꯔꯄꯣꯔꯠ 20 ꯈꯟꯒꯠꯂꯛꯈꯤꯕꯅꯤ꯫ ꯃꯁꯤꯒꯤ ꯃꯅꯨꯡꯗ ꯗꯦꯜꯂꯤ ꯑꯦꯌꯥꯔꯄꯣꯔꯠꯅ ꯃꯥꯄꯟꯁꯨꯕ ꯔꯦꯡꯛꯇ ꯂꯥꯛꯈꯤꯕꯅꯤ꯫ ꯈ꯭ꯋꯥꯏꯗꯒꯤ ꯃꯤ ꯆꯤꯟꯕ ꯑꯦꯌꯥꯔꯄꯣꯔꯠ ꯑꯁꯤ USꯀꯤ ꯑꯠꯂꯥꯟꯇꯥ ꯑꯦꯌꯥꯔꯄꯣꯔꯠꯅ ꯑꯣꯏꯔꯦ ꯍꯥꯏꯔꯤ꯫ ꯍꯤꯃꯥꯆꯜ ꯄ꯭ꯔꯗꯦꯁ, ꯎꯠꯇꯔꯈꯟꯗ, ꯎꯠꯇꯔ ꯄ꯭ꯔꯗꯦꯁꯅꯆꯤꯡꯕ ꯏꯟꯗꯤꯌꯥꯒꯤ ꯍꯤꯜ ꯁ꯭ꯇꯦꯠꯁꯤꯡꯗ ꯉꯁꯤꯗꯒꯤ ꯍꯧꯔꯗꯨꯅ ꯑꯀꯟꯕ ꯅꯣꯡ ꯆꯨꯒꯅꯤ ꯍꯥꯏꯅ ꯋꯦꯗꯔ ꯗꯤꯄꯥꯔꯠꯃꯦꯟꯠꯅ ꯐꯣꯡꯗꯣꯔꯛꯄꯗꯒꯤ ꯒꯣꯚꯔꯟꯃꯦꯟꯠꯅ ꯍꯥꯏ ꯑꯦꯂꯥꯔꯠ ꯂꯥꯎꯊꯣꯛꯇꯨꯅ ꯆꯦꯛꯁꯤꯟ ꯊꯧꯔꯥꯡꯁꯤꯡ ꯂꯧꯈꯠꯍꯟꯈ꯭ꯔꯦ꯫ ꯖꯨꯂꯥꯏ 9ꯗꯒꯤꯅ 14 ꯐꯥꯎꯕ ꯍꯤꯃꯥꯆꯜ ꯄ꯭ꯔꯗꯦꯁ, ꯖꯨꯂꯥꯏ 9ꯗꯒꯤꯅ 10 ꯐꯥꯎꯕꯗ ꯎꯠꯇꯔꯈꯟꯗ ꯑꯃꯗꯤ ꯖꯝꯃꯨ ꯑꯦꯟ ꯀꯥꯁꯃꯤꯔ, ꯖꯨꯂꯥꯏ 9ꯗꯒꯤꯅ 10 ꯐꯥꯎꯕ ꯄꯟꯖꯥꯕ, ꯍꯔꯤꯌꯥꯅꯥ, ꯆꯥꯟꯗꯤꯔ, ꯅꯣꯔꯠ ꯏꯁꯀꯤ ꯁ꯭ꯇꯦꯠꯁꯤꯡ ꯌꯥꯎꯅ ꯖꯨꯂꯥꯏ 12ꯗꯒꯤꯅ 14 ꯐꯥꯎꯕꯗ ꯁꯥꯎꯠ ꯔꯥꯖꯁꯊꯥꯟꯅꯆꯤꯡꯕ ꯁ꯭ꯇꯦꯠꯁꯤꯡꯒꯤ ꯆꯤꯡꯒꯤ ꯃꯐꯝꯁꯤꯡꯗ ꯑꯀꯟꯕ ꯅꯣꯡ ꯆꯨꯔꯕ ꯌꯥꯏ ꯍꯥꯏꯅ ꯋꯦꯗꯔ ꯗꯤꯄꯥꯔꯠꯃꯦꯟꯠꯅ ꯐꯣꯡꯗꯣꯔꯛꯈꯤꯕꯅꯤ꯫ ꯍꯧꯖꯤꯛ ꯍꯧꯖꯤꯛ ꯏꯟꯗꯤꯌꯥꯒꯤ ꯁ꯭ꯇꯦꯠ ꯑꯌꯥꯝꯕꯗ ꯅꯣꯡ ꯀꯟꯅ ꯆꯨꯕꯗꯒꯤ ꯏꯆꯥꯎ ꯑꯃꯗꯤ ꯂꯦꯟꯁ꯭ꯂꯥꯏꯗ ꯊꯣꯛꯄꯅ ꯃꯔꯝ ꯑꯣꯏꯔꯒ ꯃꯤꯑꯣꯏ ꯀꯌꯥ ꯁꯤꯈꯤꯕꯅ ꯃꯔꯝ ꯑꯣꯏꯔꯒ ꯁꯥꯐꯒꯗꯕ ꯃꯐꯝꯁꯤꯡꯗ ꯊꯥꯡꯗꯣꯛꯇꯨꯅ ꯂꯩꯍꯟꯈ꯭ꯔꯕꯅꯤ꯫ ꯔꯤꯄꯣꯔꯠ ꯑꯁꯤꯒꯤ ꯃꯇꯨꯡ ꯏꯟꯅ ꯖꯨꯂꯥꯏ 9ꯗꯒꯤꯅ 14 ꯐꯥꯎꯕꯒꯤ ꯃꯅꯨꯡꯗ ꯑꯁꯥꯝ, ꯃꯦꯘꯥꯂꯌꯥ, ꯅꯥꯒꯥꯂꯦꯟ, ꯃꯅꯤꯄꯨꯔ, ꯃꯤꯖꯣꯔꯥꯝ ꯑꯃꯗꯤ ꯇ꯭ꯔꯤꯄꯨꯔꯥꯅꯆꯤꯡꯕ ꯆꯤꯡꯒꯤ ꯁ꯭ꯇꯦꯠꯁꯤꯡꯗꯁꯨ ꯑꯀꯟꯕ ꯅꯣꯡ ꯇꯥꯔꯕ ꯌꯥꯏ ꯍꯥꯏꯅ ꯐꯣꯡꯗꯣꯔꯛꯂꯤ꯫ ꯃꯈꯥ ꯇꯥꯔꯛꯄꯗ ꯁꯥꯟꯅꯕꯒꯤ ꯄꯥꯎ ꯄꯤꯖꯔꯤ꯫ ꯑꯩꯒꯤ ꯇꯥꯔꯒꯦꯠꯇꯤ ꯀꯦꯖꯤ 90ꯗꯒꯤ ꯍꯣꯡꯗ꯭ꯔꯤ, ꯃꯁꯤꯒꯤꯗꯃꯛ ꯁ꯭ꯅꯦꯆ ꯇꯦꯛꯅꯤꯛꯇ ꯁꯦꯝꯗꯣꯛꯇꯨꯅ ꯍꯦꯟꯅ ꯐꯒꯠꯍꯟꯕ ꯃꯊꯧ ꯇꯥꯏ ꯍꯥꯏꯅ ꯇꯣꯀꯤꯌꯣ ꯑꯣꯂꯦꯝꯄꯤꯛꯁ ꯁꯤꯜꯚꯔ ꯃꯦꯗꯥꯂꯤꯁ ꯋꯦꯠꯂꯤꯐꯇꯔ ꯁꯥꯏꯈꯣꯝ ꯃꯤꯔꯥꯕꯥꯏ ꯆꯅꯨꯅ ꯐꯣꯡꯗꯣꯛꯈ꯭ꯔꯦ꯫ ꯏꯟꯗꯤꯌꯥꯒꯤ ꯑꯟꯗꯔ 20 ꯋꯤꯃꯦꯟꯁ ꯐꯨꯠꯕꯣꯜ ꯇꯤꯝꯅ ꯖꯨꯂꯥꯏ ꯊꯥꯒꯤ ꯋꯤꯟꯗꯣꯗ 2027 AFC under-20 Asian ꯀꯞ ꯀ꯭ꯋꯥꯂꯤꯐꯥꯌꯔꯒꯤ ꯁꯦꯝ ꯁꯥꯕ ꯑꯣꯏꯅ ꯎꯖꯕꯦꯀꯤꯁꯇꯥꯟꯒ ꯏꯟꯇꯔꯅꯦꯁꯅꯦꯜ ꯃꯦꯆ ꯑꯅꯤ ꯁꯥꯟꯅꯔꯒꯅꯤ ꯍꯥꯏꯔꯤ꯫ ꯋꯤꯃꯦꯟꯁ ꯌꯨꯔꯣ 2025ꯒꯤ ꯅꯍꯥꯟ ꯑꯊꯦꯡꯕꯗ ꯁꯥꯟꯅꯈꯤꯕ ꯒ꯭ꯔꯨꯞ Bꯒꯤ ꯂꯤꯒ ꯃꯦꯆ ꯑꯃꯗ ꯁ꯭ꯄꯦꯟꯅ ꯕꯦꯜꯖꯤꯌꯝꯕꯨ ꯄꯥꯟꯁꯤꯜ 6-2ꯗ ꯃꯥꯏꯊꯤꯕ ꯄꯤꯗꯨꯅ ꯒ꯭ꯔꯨꯞ ꯂꯤꯗꯔ ꯑꯣꯏꯔꯒ ꯀ꯭ꯋꯥꯇꯔ ꯐꯥꯏꯅꯦꯜ ꯆꯪꯈ꯭ꯔꯦ꯫ ꯄꯦꯔꯤꯁ 2024ꯗ ꯍꯦꯚꯤꯋꯦꯠꯇ ꯀꯝꯄꯤꯠ ꯇꯧꯈꯤꯕ ꯑꯣꯂꯦꯝꯄꯤꯌꯟ ꯔꯦꯁꯂꯔ ꯔꯤꯇꯤꯀꯥ ꯍꯨꯗꯥ ꯑꯦꯟꯇꯤ ꯗꯣꯄꯤꯡ ꯔꯨꯜ ꯚꯥꯏꯑꯣꯂꯦꯠ ꯇꯧꯕꯒꯤ ꯅꯦꯁꯅꯦꯜ ꯑꯦꯟꯇꯤ ꯗꯣꯄꯤꯡ ꯑꯦꯖꯦꯟꯁꯤ, ꯅꯥꯗꯥꯅ ꯄ꯭ꯔꯣꯚꯤꯖꯅꯦꯜ ꯁꯁꯄꯦꯟꯁꯟ ꯊꯝꯈ꯭ꯔꯦ ꯍꯥꯏꯔꯤ꯫ ꯏꯟꯗꯤꯌꯥꯒꯤ ꯁ꯭ꯄꯤꯟ ꯕꯣꯂꯤꯡ ꯑꯣꯜꯔꯥꯎꯟꯗꯔ ꯗꯤꯞꯇꯤ ꯁꯔꯃ ꯂꯩꯕꯥꯛꯄꯣꯛꯄ ꯅꯨꯃꯤꯠꯇ ꯂꯥꯎꯊꯣꯛꯈꯤꯕ ICC women's T20 international ꯔꯦꯡꯀꯤꯡꯗ ꯊꯥꯛ ꯑꯃ ꯀꯥꯈꯠꯂꯒ ꯑꯅꯤꯁꯨꯕ ꯄꯣꯖꯤꯁꯟꯗ ꯂꯩꯈ꯭ꯔꯦ꯫ ꯗꯤꯞꯇꯤ ꯁꯔꯃꯅ ꯑꯁꯇ꯭ꯔꯦꯂꯤꯌꯥꯒꯤ ꯑꯅꯥꯕꯦꯜ ꯁꯨꯗꯔꯂꯦꯟꯕꯨ ꯇꯨꯡꯑꯣꯏꯅꯔꯝꯂꯒ ꯔꯦꯡꯀꯤꯡꯒꯤ ꯃꯀꯣꯛꯇ ꯂꯩꯔꯤꯕ ꯄꯥꯀꯤꯁꯇꯥꯟꯒꯤ ꯁꯥꯗꯤꯌꯥ ꯏꯛꯕꯥꯜꯗꯒꯤ ꯄꯣꯏꯟ 8 ꯁꯣꯠꯊꯔꯤ꯫ ꯃꯁꯥꯏ ꯆꯍꯤ 27 ꯁꯨꯔꯕꯤ ꯏꯟꯗꯤꯌꯥꯒꯤ ꯁꯥꯟꯅꯔꯣꯏ ꯑꯁꯤ ꯍꯧꯈꯤꯕ ꯆꯍꯤ 5ꯗ T20 international ꯕꯣꯂꯤꯡꯒꯤ ꯔꯦꯡꯀꯤꯡꯗ ꯃꯀꯣꯛ ꯊꯣꯡꯕ 10ꯒꯤ ꯃꯅꯨꯡ ꯆꯟꯗꯨꯅ ꯂꯥꯛꯂꯤ꯫ ꯑꯗꯨꯕꯨ ꯃꯍꯥꯛ ꯃꯀꯣꯛ ꯊꯣꯡꯕ ꯄꯣꯖꯤꯁꯟꯗꯤ ꯑꯃꯨꯛꯇ ꯐꯥꯎꯕ ꯐꯪꯗꯅ ꯂꯥꯛꯂꯤꯕꯅꯤ꯫ ꯍꯟꯗꯛꯇ ꯏꯪꯂꯦꯟꯒ ꯁꯥꯟꯅꯈꯤꯕ ꯑꯍꯨꯝꯁꯨꯕ T20 ꯏꯟꯇꯔꯅꯦꯁꯅꯦꯜꯗ ꯋꯤꯀꯦꯠ ꯑꯍꯨꯝ ꯂꯧꯈꯤꯕ ꯑꯗꯨꯒꯤ ꯃꯇꯦꯡꯅ ꯂꯥꯎꯊꯣꯛꯈꯤꯕ ꯏꯟꯇꯔꯅꯦꯁꯅꯦꯜ ꯀ꯭ꯔꯤꯀꯦꯠ ꯀꯥꯎꯟꯁꯤꯜꯒꯤ T20 international bowler ꯔꯦꯡꯀꯤꯡꯗ ꯊꯥꯛ ꯍꯥꯏꯒꯠꯂꯛꯄ ꯉꯝꯈꯤꯕꯅꯤ꯫ ꯗꯤꯞꯇꯤ ꯁꯔꯃ T20 international bowler ꯔꯦꯡꯀꯤꯡꯗ ꯃꯀꯣꯛ ꯊꯣꯡꯕ ꯃꯐꯝ ꯀꯟꯕꯒꯤ ꯑꯣꯏꯊꯣꯛꯄ ꯂꯩꯔꯤ꯫ ꯃꯅꯤꯄꯨꯔꯒꯤ ꯑꯃꯔꯖꯤꯠ ꯁ꯭ꯇꯥꯔ ꯁ꯭ꯋꯤꯃꯔ ꯂꯥꯏꯇꯣꯟꯖꯝ ꯂꯟꯆꯦꯟꯕ ꯂꯦꯝꯖꯅꯤꯡꯉꯥꯏ ꯑꯣꯏꯔꯕ ꯑꯍꯨꯝꯁꯨꯕ ꯑꯦꯁꯤꯌꯥꯟ ꯌꯨꯊ ꯒꯦꯝꯁ 2025ꯗ ꯁꯔꯨꯛ ꯌꯥꯅꯕ ꯈꯜꯂꯛꯄꯒ ꯂꯣꯏꯅꯅ ꯀꯣꯆ ꯂꯥꯏꯇꯣꯟꯖꯝ ꯁꯟꯇꯣꯁꯀꯤ ꯃꯈꯥꯗ ꯑꯀꯟꯕ ꯇ꯭ꯔꯦꯅꯤꯡ ꯆꯠꯊꯈ꯭ꯔꯦ꯫ ꯍꯥꯟꯅꯒꯤ ꯏꯟꯗꯤꯌꯥꯟ ꯅꯨꯄꯤ ꯇꯤꯝꯒꯤ ꯐꯨꯠꯕꯣꯂꯔ ꯏꯔꯣꯝ ꯄ꯭ꯔꯃꯦꯁꯣꯔꯤꯅ ꯃꯅꯤꯄꯨꯔꯒꯤ ꯁꯕ ꯖꯨꯅꯤꯌꯔ ꯒꯔꯜꯁ ꯇꯤꯝꯒꯤ ꯍꯦꯗ ꯀꯣꯆ ꯑꯣꯏꯅ ꯊꯧ ꯄꯨꯔꯒꯅꯤ꯫ ꯄ꯭ꯔꯃꯦꯁꯣꯔꯤꯅ ꯁꯥꯟꯅꯔꯤꯉꯩ ꯃꯇꯝꯗ ESU ꯑꯃꯁꯨꯡ ꯒꯣꯀꯨꯂꯝ ꯀꯦꯔꯂꯥꯒ ꯂꯣꯏꯅꯅ IWLꯒꯤ ꯆꯦꯝꯄꯤꯌꯟ ꯑꯣꯏꯈꯤ, ꯂꯣꯏꯅꯅ ꯅꯦꯁꯅꯦꯜ ꯆꯦꯝꯄꯤꯌꯟꯁꯤꯞꯇ ꯁ꯭ꯇꯦꯠ ꯇꯤꯝꯒꯤ ꯑꯆꯧꯕ ꯊꯧꯗꯥꯡ ꯂꯧꯈꯤꯕꯅꯤ꯫ ꯑꯝꯐꯥꯅ ꯉꯔꯥꯡ ꯂꯥꯎꯊꯣꯛꯄ ꯁꯕ ꯖꯨꯅꯤꯌꯔ ꯅꯨꯄꯤ ꯇꯤꯝꯒꯤ ꯑꯣꯐꯤꯁꯤꯌꯦꯜꯗ I ꯄ꯭ꯔꯃꯦꯁꯣꯔꯤꯅ ꯍꯦꯗ ꯀꯣꯆ, A ꯁꯨꯁꯤꯂꯥꯅ assistant coach ꯑꯃꯁꯨꯡ CS Kalyani ꯆꯅꯨꯅ ꯃꯦꯅꯦꯖꯔ ꯑꯣꯏꯅ ꯁꯔꯨꯛ ꯌꯥꯒꯅꯤ ꯍꯥꯏꯔꯤ꯫ ꯄ꯭ꯔꯤꯃꯤꯌꯔ ꯂꯤꯒ 2025-26ꯀꯤ ꯑꯅꯤꯁꯨꯕ ꯒ꯭ꯔꯨꯞ ꯁ꯭ꯇꯦꯖ ꯇꯔꯨꯛꯀꯤ ꯉꯔꯥꯡ ꯁꯥꯟꯅꯈꯤꯕ ꯃꯦꯆꯁꯤꯡꯗ ꯂꯦꯝꯍꯧꯕ ꯃꯤꯅꯤꯠ 15ꯔꯣꯝ ꯁꯥꯟꯅꯔꯣꯏ 10ꯅ ꯁꯥꯟꯅꯈꯤꯕ ꯑꯪꯊꯥ FCꯅ ꯔꯥꯎ ꯂꯥꯏꯔꯦꯡꯕꯝ ꯂꯩꯀꯥꯏꯒ ꯗ꯭ꯔꯣ ꯑꯣꯏꯈ꯭ꯔꯦ꯫ ꯑꯇꯣꯞꯄ ꯃꯦꯆꯁꯤꯡꯗ ꯋꯥꯐꯥ ꯋꯥꯡꯒꯣꯏ ꯑꯃꯁꯨꯡ FC ꯔꯦꯡꯗꯥꯏ ꯅꯣꯅꯦ ꯃꯥꯏ ꯄꯥꯛꯈ꯭ꯔꯦ꯫ ꯏꯟꯗꯤꯌꯥ ꯑꯟꯗꯔ 20 ꯅꯨꯄꯤ ꯐꯨꯠꯕꯣꯜ ꯇꯤꯝꯅ AFC under 20 Asian ꯀꯞ ꯀ꯭ꯋꯥꯂꯤꯐꯥꯌꯔꯒꯤ ꯁꯦꯝ ꯁꯥꯕ ꯑꯣꯏꯅ ꯖꯨꯂꯥꯏ ꯋꯤꯟꯗꯣꯗ ꯎꯖꯕꯦꯀꯤꯁꯇꯥꯟꯒ ꯏꯟꯇꯔꯅꯦꯁꯅꯦꯜ ꯐ꯭ꯔꯦꯟꯂꯤ ꯃꯦꯆ ꯑꯅꯤ ꯁꯥꯟꯅꯔꯒꯅꯤ ꯑꯃꯗꯤ ꯀꯤꯔꯒꯤꯁꯇꯥꯟꯅ ꯌꯨꯝꯕꯨ ꯑꯣꯏꯗꯨꯅ ꯕꯤꯁꯀꯦꯛꯇ ꯆꯠꯊꯔꯤꯕ ꯑꯦꯁꯤꯌꯥ ꯑꯟꯗꯔ 15 ꯆꯦꯝꯄꯤꯌꯟꯁꯤꯞꯇ ꯏꯟꯗꯤꯌꯥꯒꯤ ꯅꯨꯄꯥ ꯐ꯭ꯔꯤꯁ꯭ꯇꯥꯏꯜ ꯔꯦꯁꯂꯔꯁꯤꯡꯅ ꯆꯥꯎꯅ ꯃꯥꯏ ꯄꯥꯛꯇꯨꯅ ꯒꯣꯜ ꯇꯔꯨꯛ, ꯁꯤꯜꯚꯔ ꯑꯃ, ꯕ꯭ꯔꯣꯟꯖ ꯑꯃ ꯐꯪꯈ꯭ꯔꯦ꯫ ꯂꯩꯕꯥꯛꯁꯤ ꯅꯨꯄꯤ ꯔꯦꯁꯂꯔꯁꯤꯡꯅ ꯀꯣꯝꯄꯤꯇꯤꯁꯟ ꯑꯁꯤꯗ ꯒꯣꯜ ꯑꯍꯨꯝ, ꯁꯤꯜꯚꯔ ꯃꯉꯥ ꯑꯃꯁꯨꯡ ꯕ꯭ꯔꯣꯟꯖ ꯑꯃ ꯂꯧꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯑꯔꯥꯟꯕ ꯊꯕꯛ ꯇꯧꯕꯗ ꯆꯦꯟꯅꯕ ꯚꯦꯇꯦꯔꯤꯅꯔꯤ ꯑꯣꯐꯤꯁꯥꯔ ꯈꯔ ꯀꯣꯔꯠꯅ ꯀꯁꯇꯗꯤ ꯔꯤꯃꯥꯟ ꯄꯤꯈ꯭ꯔꯦ꯫ ꯑꯋꯥꯠ ꯑꯄꯥꯁꯤꯡ ꯌꯦꯡꯁꯤꯟꯕꯤꯅꯅꯕ ꯕꯤꯁꯅꯨꯄꯨꯔꯒꯤ DCꯗ ꯇꯛꯁꯤꯟꯈ꯭ꯔꯦ꯫ ꯀꯨꯝꯕꯤ ACꯒꯤ ꯂꯩꯉꯥꯛꯀꯤ ꯁ꯭ꯀꯨꯜꯁꯤꯡ ꯑꯋꯥꯠ ꯑꯄꯥꯇꯅ ꯄꯤꯛ ꯊꯜꯂꯦ ꯍꯥꯏꯕ ꯋꯥꯐꯝ ꯀꯃꯤꯇꯤꯅ ꯐꯣꯡꯗꯣꯔꯛꯂꯤ꯫ ꯑꯅꯧꯕ ꯂꯩꯉꯥꯛ ꯁꯦꯝꯕꯒꯤ ꯃꯇꯥꯡꯗ ꯀꯨꯀꯤ ꯏꯟꯄꯤꯒꯤ ꯋꯥꯐꯝ ꯊꯥꯗꯧ ꯏꯟꯄꯤꯅ ꯌꯥꯅꯤꯡꯗꯕ ꯐꯣꯡꯗꯣꯔꯛꯂꯤ꯫ ꯃꯅꯤꯄꯨꯔ ꯏꯪ ꯇꯞꯄꯒꯤ ꯃꯥꯏꯀꯩꯗ ꯆꯪꯁꯤꯜꯂꯛꯂꯦ, ꯇꯪꯗꯨ ꯂꯩꯇꯥꯕꯒꯤ ꯃꯃꯤ ꯇꯥꯔꯦ ꯍꯥꯏꯅ ꯁꯨꯅꯤꯜ ꯑꯝꯕꯦꯗꯀꯔꯅ ꯐꯣꯡꯗꯣꯛꯈ꯭ꯔꯦ꯫ ꯌꯨꯅꯤꯚꯔꯁꯤꯇꯤ ꯃꯨꯁꯨꯕꯨ ꯃꯤꯡꯆꯠ ꯊꯤꯍꯟꯅꯕ ꯍꯣꯠꯅꯔꯛꯄꯅꯤ ꯍꯥꯏꯕ ꯋꯥꯐꯝ ꯃꯨꯁꯨꯅ ꯐꯣꯡꯗꯣꯔꯛꯂꯤ꯫ ꯍꯤꯗꯥꯛ ꯃꯅꯥꯒꯤ ꯄꯣꯠꯂꯝꯁꯤꯡ ꯌꯣꯟꯕ ꯑꯦꯖꯦꯟꯠꯁꯤꯡ ꯈꯨꯠ ꯊꯥꯔꯛꯂꯣꯏ ꯍꯥꯏꯅꯤꯡꯉꯥꯏ ꯂꯩꯇꯦ ꯍꯥꯏꯅ KCP ꯑꯄꯨꯟꯕꯅ ꯐꯣꯡꯗꯣꯛꯈ꯭ꯔꯦ꯫ ꯆꯦꯟꯅꯕ ꯑꯣꯖꯥꯁꯤꯡ ꯑꯊꯨꯕꯗ ꯑꯣꯊꯣꯔꯤꯇꯤꯅ ꯑꯦꯛꯁꯟ ꯂꯧꯒꯗꯕꯅꯤ ꯍꯥꯏꯅ ꯐꯦꯁꯣꯛꯅ ꯐꯣꯡꯗꯣꯔꯛꯂꯤ꯫ ꯂꯩꯕꯥꯛ ꯁꯤꯟꯕ ꯊꯨꯡꯅ ꯉꯁꯤ ꯅꯦꯁꯟ ꯋꯥꯏꯗ ꯄ꯭ꯔꯣꯇꯦꯁ ꯆꯠꯊꯒꯗꯧꯔꯤ ꯑꯃꯗꯤ ꯂꯝꯖꯤꯡ ꯃꯩꯔꯥ ꯁꯥꯄꯝ ꯔꯣꯕꯤꯟ ꯍꯨꯗꯀꯤ ꯈꯨꯕꯝꯗ ꯃꯤꯌꯥꯝꯅ ꯍꯩꯀꯠ ꯂꯩꯀꯠ ꯇꯝꯈ꯭ꯔꯦ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯦ꯫ ꯍꯧꯖꯤꯛ ꯑꯃꯨꯛ ꯃꯈꯥ ꯇꯥꯔꯛꯄꯗ ꯃꯇꯝ ꯃꯇꯝꯒꯤ ꯋꯥꯐꯝ ꯇꯥꯃꯤꯟꯅꯁꯤ꯫ ꯃꯇꯝ ꯃꯇꯝꯒꯤ ꯋꯥꯐꯝꯗ ꯊꯝꯖꯔꯤ, ꯂꯩꯉꯥꯛꯅ ꯃꯤꯇꯣꯞ ꯀꯌꯥ ꯈꯟꯗꯣꯛꯈ꯭ꯔꯦ꯫ ꯍꯧꯈꯤꯕ ꯃꯇꯝ ꯈꯔꯒꯤ ꯃꯃꯥꯡꯗ ꯏꯟꯗꯤꯌꯥꯒꯤ ꯍꯣꯝ ꯃꯤꯅꯤꯁꯇꯔ ꯑꯃꯤꯠ ꯁꯥꯍꯅ ꯃꯅꯤꯄꯨꯔ ꯌꯥꯎꯅ ꯂꯩꯕꯥꯛ ꯁꯤꯟꯕ ꯊꯨꯡꯅ ꯅꯨꯃꯤꯠ 30ꯅꯤꯒꯤ ꯃꯅꯨꯡꯗ ꯃꯤꯔꯝꯗꯒꯤ ꯂꯣ ꯀꯥꯏꯅ ꯆꯪꯁꯤꯜꯂꯛꯈꯤꯕ ꯃꯤꯇꯣꯞꯁꯤꯡ ꯈꯟꯗꯣꯛꯇꯨꯅ ꯃꯔꯝꯗ ꯍꯜꯍꯟꯒꯗꯕꯅꯤ ꯍꯥꯏꯅ ꯐꯣꯡꯗꯣꯛꯈꯤꯕꯗꯨ ꯅꯨꯃꯤꯠ ꯃꯁꯤꯡ ꯌꯥꯝꯂꯦ꯫ ꯏꯟꯗꯤꯌꯥ ꯂꯩꯉꯥꯛꯀꯤ ꯍꯣꯝ ꯃꯤꯅꯤꯁꯇꯔ ꯑꯃꯤꯠ ꯁꯥꯍꯅ ꯂꯩꯕꯥꯛ ꯁꯤꯟꯕ ꯊꯨꯡꯅ ꯊꯝꯈꯤꯕ ꯋꯥꯐꯝꯁꯤꯡ ꯑꯗꯨ ꯅꯨꯃꯤꯠ 30ꯅꯤꯗꯤ ꯍꯦꯜꯂꯝꯂꯒꯅꯤ꯫ ꯑꯗꯨ ꯑꯣꯏꯕ ꯇꯥꯔꯕꯗꯤ ꯏꯟꯗꯤꯌꯥ ꯂꯩꯉꯥꯛꯀꯤ ꯊꯧꯅꯥ ꯐꯔꯕ, ꯇꯧꯒꯦ ꯍꯥꯏꯕꯇ ꯇꯧꯕ ꯉꯝꯕ ꯍꯣꯝ ꯃꯤꯅꯤꯁꯇꯔ ꯑꯃꯤꯠ ꯁꯥꯍꯅ ꯊꯝꯈꯤꯕ ꯋꯥꯐꯝꯁꯤꯡ ꯑꯗꯨ ꯃꯔꯤ ꯂꯩꯅꯕꯁꯤꯡꯅ ꯀꯌꯥ ꯌꯥꯝꯅ ꯃꯤꯇꯣꯞ ꯈꯟꯗꯣꯛꯇꯨꯅ ꯃꯔꯝꯗ ꯍꯜꯍꯟꯈ꯭ꯔꯕꯒꯦ ꯍꯥꯏꯕꯁꯤ ꯂꯩꯕꯥꯛ ꯃꯤꯌꯥꯝ ꯈꯪꯍꯜꯂꯨ꯫ ꯃꯅꯤꯄꯨꯔꯒꯨꯝꯕ ꯇꯣꯉꯥꯟ ꯇꯣꯉꯥꯟꯕ ꯂꯥꯏꯅꯤꯡ ꯆꯠꯄ ꯃꯤꯑꯣꯏ ꯂꯤꯁꯤꯡ ꯀꯌꯥꯅ ꯅꯨꯡꯁꯤ ꯆꯥꯟꯅꯅ ꯄꯨꯛꯆꯦꯜ ꯈꯣꯏꯖꯦꯜ ꯇꯤꯟꯅꯅ ꯍꯤꯡꯃꯤꯟꯅꯔꯤꯕ ꯏꯟꯗꯤꯌꯥꯒꯨꯝꯕ ꯂꯝꯗꯝ ꯑꯁꯤꯗꯗꯤ ꯃꯤꯇꯣꯞ ꯈꯟꯗꯣꯛꯄ ꯍꯥꯏꯕꯁꯤ ꯌꯥꯝꯅ ꯇꯉꯥꯏ ꯐꯗꯕ ꯑꯃꯁꯨꯡ ꯇꯧꯗꯕ ꯌꯥꯗ꯭ꯔꯕ ꯊꯧꯗꯥꯡ ꯑꯃꯅꯤ꯫ ꯃꯁꯤꯃꯛꯅ ꯇꯨꯡꯒꯤ ꯄꯨꯔꯝ ꯎꯕ ꯃꯤꯑꯣꯏ ꯀꯌꯥꯅ ꯀꯨꯝꯖꯥ 2015ꯒꯤ ꯖꯨꯂꯥꯏ ꯊꯥꯗ ꯆꯪꯁꯤꯟꯈꯤꯕ ꯈꯣꯡꯖꯪ ꯀꯌꯥꯗ ꯏꯝꯐꯥꯜ ꯏꯁ ꯗꯤꯁꯇ꯭ꯔꯤꯛꯀꯤ ꯅꯣꯡꯃꯩꯕꯨꯡꯗ ꯂꯩꯕ ꯑꯅꯟꯗ ꯁꯤꯡ ꯍꯥꯌꯔ ꯁꯦꯀꯦꯟꯗꯔꯤ ꯁ꯭ꯀꯨꯜꯗ ꯀ꯭ꯂꯥꯁ 11 ꯇꯝꯕ ꯃꯤꯌꯥꯝꯒꯤ ꯂꯝꯖꯤꯡ ꯃꯩꯔꯥ ꯁꯥꯄꯝ ꯔꯣꯕꯤꯟ ꯍꯨꯗ ꯂꯩꯈꯤꯗꯦ꯫ ꯃꯍꯥꯛꯀꯨꯝꯕ ꯊꯧꯅꯥ ꯐꯔꯕ ꯃꯤꯇꯣꯞ ꯃꯤꯑꯣꯏ ꯀꯌꯥꯁꯨ ꯑꯁꯣꯛ ꯑꯄꯟ ꯅꯪꯈꯤ꯫ ꯀꯨꯝꯖꯥ ꯑꯁꯤꯃꯛꯇꯗ ꯃꯤꯇꯣꯞ ꯈꯟꯗꯣꯛꯅꯕ ꯄꯥꯟꯗꯝꯗ ꯁ꯭ꯇꯦꯠ ꯑꯁꯤꯗ ꯏꯟꯅꯔ ꯂꯥꯏꯟ ꯄꯔꯃꯤꯠ ꯁꯤꯁꯇꯦꯝ, ILPS ꯆꯠꯅꯍꯟꯒꯗꯕꯅꯤ, national register of citizen, NRC ꯆꯠꯅꯍꯟꯗꯨꯅ ꯃꯤꯇꯣꯞ ꯈꯟꯗꯣꯛꯎ ꯍꯥꯏꯕꯒꯤ ꯑꯀꯟꯕ ꯈꯣꯡꯖꯪꯁꯤꯡ ꯆꯪꯁꯤꯟꯈꯤ꯫ ꯁ꯭ꯇꯦꯠꯁꯤꯒꯤ ꯃꯤꯌꯥꯝ ꯍꯨꯞꯅ ꯆꯪꯁꯤꯟꯈꯤꯕ ꯈꯣꯡꯖꯪꯁꯤꯡ ꯑꯗꯨꯗ ꯇꯨꯡꯒꯤ ꯂꯝꯕꯤ ꯎꯕ ꯃꯤꯑꯣꯏ ꯀꯌꯥꯒꯤ ꯃꯔꯛꯇ ꯆꯍꯤꯗꯨꯒꯤ ꯖꯨꯂꯥꯏ 8ꯗ ꯃꯤꯌꯥꯝꯒꯤꯗꯃꯛ ꯊꯋꯥꯏ ꯀꯠꯈ꯭ꯔꯕ ꯃꯤꯌꯥꯝꯒꯤ ꯂꯝꯖꯤꯡ ꯃꯩꯔꯥ ꯁꯥꯄꯝ ꯔꯣꯕꯤꯟ ꯍꯨꯗꯁꯨ ꯑꯃꯅꯤ꯫ ꯃꯍꯥꯛ ꯃꯤꯌꯥꯝꯒꯤ ꯏꯍꯧ ꯑꯗꯨꯗ ꯁꯔꯨꯛ ꯌꯥꯕꯗ ꯁꯦꯀ꯭ꯌꯨꯔꯤꯇꯤ ꯐꯣꯔꯁꯅ ꯀꯥꯞꯂꯛꯈꯤꯕ ꯔꯕꯔ ꯕꯨꯂꯦꯠꯅ ꯄꯥꯟꯕꯗꯒꯤ ꯂꯩꯈꯤꯗꯕꯅꯤ꯫ ꯄꯨꯋꯥꯔꯤꯒꯤ ꯇꯥꯡꯀꯛ ꯀꯌꯥꯗꯒꯤ ꯏꯪꯅ ꯆꯤꯛꯅ ꯂꯩꯖꯔꯝꯕ ꯃꯅꯤꯄꯨꯔꯁꯤ ꯏꯟꯗꯤꯌꯥꯗ ꯅꯝꯇꯤꯟ ꯇꯤꯜꯂꯨꯕꯗꯒꯤ ꯋꯥꯊꯣꯛ ꯂꯥꯟꯊꯣꯛ ꯀꯌꯥ ꯃꯥꯌꯣꯛꯅꯗꯨꯅ ꯍꯤꯡꯂꯤ ꯍꯥꯏꯕꯁꯤ ꯄꯨꯋꯥꯔꯤꯒꯤ ꯊꯧꯗꯣꯛ ꯀꯌꯥꯅ ꯃꯌꯦꯛ ꯂꯥꯔꯕ ꯈꯨꯗꯝꯅꯤ꯫ ꯂꯝꯖꯤꯡ ꯃꯩꯔꯥ ꯔꯣꯕꯤꯟ ꯍꯨꯗꯀꯨꯝꯕ ꯃꯤꯑꯣꯏ ꯀꯌꯥꯅ ꯍꯧꯈꯤꯕ ꯏꯍꯧ ꯑꯗꯨ ꯁ꯭ꯇꯦꯠꯀꯤꯅꯤ, ꯃꯔꯅꯥꯏꯒꯤ ꯅꯠꯇꯦ꯫ ꯁꯝꯅ ꯏꯍꯧ ꯑꯗꯨ ꯇ꯭ꯔꯤꯄꯨꯔꯥꯗꯒꯤ ꯇ꯭ꯔꯤꯄꯨꯔꯤ ꯃꯨꯠꯈꯤꯕꯒꯨꯝ ꯃꯅꯤꯄꯨꯔꯗꯒꯤꯁꯨ ꯌꯦꯜꯍꯧꯃꯤ ꯃꯤꯇꯩ ꯃꯩꯇꯩꯁꯤꯡ ꯑꯁꯤ ꯃꯨꯠꯈꯤꯕ ꯌꯥꯕꯒꯤ ꯑꯀꯤꯕ ꯂꯩꯕꯗꯒꯤ ꯀꯜꯍꯧꯅꯅꯕ ꯆꯪꯁꯤꯟꯈꯤꯕ ꯏꯍꯧ ꯑꯣꯏꯒꯅꯤ꯫ ꯃꯔꯝꯗꯤ ꯃꯅꯤꯄꯨꯔꯒꯤ ꯑꯄꯨꯟꯕ ꯂꯝꯒꯤ ꯆꯥꯗ 90ꯗꯤ ꯆꯤꯡꯒꯤ ꯁꯔꯨꯛꯅꯤ, ꯑꯗꯨꯒ ꯆꯥꯗ 10ꯅ ꯇꯝꯄꯥꯛꯅꯤ꯫ ꯇꯝꯄꯥꯛꯀꯤ ꯂꯝ ꯑꯁꯤꯗ ꯃꯤ ꯇꯥꯕ ꯌꯥꯗꯕ ꯏꯁꯤꯡꯒꯤ ꯁꯔꯨꯛꯁꯨ ꯌꯥꯎꯔꯤ꯫ ꯆꯤꯡꯒꯤ ꯃꯐꯝꯁꯤꯡ ꯑꯁꯤꯗꯤ ꯃꯤꯔꯝꯗꯒꯤ ꯂꯣ ꯀꯥꯏꯅ ꯆꯪꯁꯤꯜꯂꯛꯈꯤꯕ ꯆꯤꯡꯃꯤꯁꯤꯡ ꯌꯥꯎꯅ ꯃꯈꯜ ꯈꯨꯗꯤꯡꯒꯤ ꯆꯤꯡꯃꯤ ꯈꯛꯇꯅ ꯈꯨꯟꯗꯥ ꯂꯩꯇꯥꯕ ꯌꯥꯏ꯫ ꯂꯝꯗꯝ ꯑꯁꯤꯗ ꯇꯁꯦꯡꯅ ꯄꯣꯛꯄ ꯆꯥꯎꯕ ꯌꯦꯜꯍꯧꯃꯤ ꯃꯤꯇꯩ ꯃꯩꯇꯩꯁꯤꯡꯗꯤ ꯆꯤꯡꯒꯤ ꯃꯐꯝ ꯑꯃꯠꯇꯗ ꯂꯝ ꯂꯩꯕ, ꯌꯣꯟꯕ, ꯈꯨꯟꯗꯥ ꯂꯩꯇꯥꯕ ꯌꯥꯗꯦ꯫ ꯂꯩꯉꯥꯛꯅ ꯊꯝꯕꯤꯔꯝꯕ Manipur Land Revenue and Land Reforms, MLR and LR Act 1960ꯅ ꯌꯦꯜꯍꯧꯃꯤ ꯃꯤꯇꯩ ꯃꯩꯇꯩꯗꯤ ꯇꯝꯄꯥꯛ ꯈꯛꯇꯗ ꯈꯨꯟꯗꯥ ꯂꯩꯇꯥꯕ, ꯂꯝ ꯂꯩꯕ, ꯌꯣꯟꯕ ꯌꯥꯍꯜꯂꯤ꯫ ꯃꯁꯤꯒꯨꯝꯕ ꯑꯦꯛꯁꯤꯡ ꯑꯁꯤꯒꯤ ꯈꯨꯗꯣꯡꯆꯥꯕ ꯂꯧꯔꯒ ꯁ꯭ꯇꯦꯠ ꯑꯁꯤꯒꯤ ꯆꯤꯡꯒꯤ ꯃꯐꯝꯁꯤꯡꯗꯗꯤ ꯃꯤꯔꯝꯗꯒꯤ ꯂꯣ ꯀꯥꯏꯅ ꯆꯪꯂꯛꯈꯤꯕ ꯃꯤꯇꯣꯞꯁꯤꯡꯒꯤ ꯑꯆꯧꯕ ꯃꯐꯝꯁꯤꯡ ꯁꯥꯖꯤꯜꯂꯤ꯫ ꯃꯇꯝ ꯑꯃꯗ ꯃꯤꯑꯣꯏ 20-30 ꯈꯛ ꯂꯩꯔꯝꯕ ꯈꯨꯜꯗꯨ ꯊꯪꯅꯕ ꯆꯍꯤꯗꯗꯤ ꯃꯤꯑꯣꯏ ꯂꯤꯁꯤꯡ ꯂꯤꯁꯤꯡ ꯍꯦꯟꯒꯠꯂꯛꯇꯨꯅ ꯉꯁꯤꯗꯤ ꯑꯆꯧꯕ ꯈꯨꯜ ꯀꯌꯥ ꯁꯦꯝꯒꯠꯈ꯭ꯔꯦ꯫ ꯌꯦꯜꯍꯧꯃꯤ ꯃꯤꯇꯩ ꯃꯩꯇꯩꯁꯤꯡ ꯃꯨꯠꯊꯠꯅꯕ ꯀꯨꯝꯖꯥ 2023ꯒꯤ ꯃꯦ 3ꯗꯒꯤ ꯉꯁꯤ ꯐꯥꯎꯕ ꯃꯈꯜ ꯀꯌꯥꯒꯤ ꯂꯥꯟꯗꯥ ꯆꯠꯊꯔꯤ꯫ ꯌꯦꯜꯍꯧꯃꯤꯁꯤꯡꯅ ꯈꯨꯟꯗꯥ ꯂꯩꯇꯥꯔꯝꯕ ꯆꯨꯔꯥꯆꯥꯟꯄꯨꯔ, ꯃꯣꯔꯦ, ꯀꯥꯡꯄꯣꯛꯄꯤꯅꯆꯤꯡꯕꯗ ꯂꯩꯔꯝꯕ ꯌꯨꯝ ꯀꯩ ꯃꯩꯅ ꯇꯨꯝꯅ ꯊꯥꯗꯨꯅ ꯃꯥꯡꯍꯟꯈ꯭ꯔꯦ꯫ ꯈꯨꯟꯗꯥꯔꯝꯃꯤ ꯍꯥꯏꯕꯒꯤ ꯈꯨꯗꯝ ꯆꯥꯡꯗꯝ ꯃꯥꯡꯍꯟꯕ, ꯃꯃꯥꯡꯉꯩꯗꯒꯤ ꯂꯩꯖꯔꯝꯕ ꯂꯝꯒꯤ ꯃꯃꯤꯡ ꯐꯥꯎꯕ ꯔꯤꯐ꯭ꯌꯨꯖꯤꯁꯤꯡꯅ ꯃꯃꯤꯡ ꯊꯣꯟꯖꯤꯜꯂꯤꯕꯁꯤꯅꯤ꯫ ꯃꯔꯝ ꯑꯁꯤꯗ ꯂꯩꯉꯥꯛꯅ ꯊꯝꯈꯤꯕ ꯃꯤꯇꯣꯞ ꯈꯟꯗꯣꯛꯇꯨꯅ ꯃꯔꯝꯗ ꯍꯜꯍꯟꯅꯅꯕꯒꯤ ꯊꯕꯛꯁꯤ ꯊꯕꯛ ꯑꯣꯏꯅ ꯄꯥꯡꯊꯣꯛꯎ ꯍꯥꯏꯕ ꯋꯥꯐꯝ ꯃꯇꯝ ꯃꯇꯝꯒꯤ ꯋꯥꯐꯝꯗ ꯊꯝꯖꯔꯤ꯫ ꯍꯧꯖꯤꯛ ꯑꯃꯨꯛ ꯉꯁꯤꯒꯤ ꯔꯥꯁꯤꯐꯜ ꯃꯌꯥꯝ ꯄꯨꯟꯅ ꯇꯥꯃꯤꯟꯅꯁꯤ꯫ ꯉꯁꯤ ꯌꯥꯏꯐꯔꯕ ꯏꯉꯦꯟꯒꯤ 14ꯅꯤ ꯄꯥꯟꯕ 2025 ꯖꯨꯂꯥꯏꯒꯤ ꯇꯥꯔꯤꯛ 9 ꯌꯨꯝꯁꯀꯩꯁ ꯅꯨꯃꯤꯠ ꯑꯁꯤꯒꯤ ꯔꯥꯁꯤꯐꯣꯜ ꯇꯥꯃꯤꯟꯅꯁꯤ꯫ ꯔꯥꯁꯤꯐꯣꯜ ꯏꯕꯤꯕ ꯑꯣꯖꯥ ꯏꯕꯣꯕꯤꯁꯛ ꯅꯤꯡꯊꯧꯖꯥ ꯑꯦꯋꯥꯔꯗꯤ, ꯑꯦꯁꯇ꯭ꯔꯣꯟ ꯄꯥꯔꯃꯤꯁ, ꯄꯥꯎꯅꯥ ꯕꯖꯥꯔ, ꯏꯝꯐꯥꯜ꯫ ꯑꯍꯥꯟꯕꯗ ꯃꯦꯁ ꯔꯥꯁꯤ꯫ ꯍꯛꯆꯥꯡ ꯋꯥꯈꯜ ꯊꯕꯛꯇ ꯑꯐꯕ ꯅꯨꯃꯤꯠꯅꯤ꯫ ꯊꯧꯔꯝ ꯈꯔꯗꯤ ꯄꯥꯡꯊꯣꯛꯂꯒꯅꯤ꯫ ꯄꯣꯠ ꯂꯩꯕꯗꯤ ꯌꯥꯒꯅꯤ꯫ ꯃꯤꯡꯆꯠ ꯍꯦꯟꯒꯠꯄ, ꯁꯤꯡꯊꯥꯕꯤꯕꯗ ꯌꯥꯎꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯆꯥꯅꯒꯅꯤ꯫ ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯕ꯭ꯔꯤꯁ ꯔꯥꯁꯤ, ꯃꯔꯝ ꯆꯥꯗꯅ ꯁꯦꯜ ꯆꯠꯄ, ꯀꯣꯛ ꯁꯥꯕ, ꯃꯤꯋꯥ ꯃꯤꯁꯥ ꯇꯥꯕ ꯅꯨꯃꯤꯠꯅꯤ꯫ ꯑꯩꯒꯤ ꯃꯤꯅ ꯃꯤꯒꯤ ꯃꯤꯆꯪꯗ ꯂꯩꯈꯤꯒꯅꯤ꯫ ꯆꯪꯖꯔꯛꯄ ꯀꯟꯈꯠꯂꯨꯒꯅꯨ꯫ ꯊꯕꯛ ꯃꯆꯥꯗꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ꯫ ꯃꯍꯩꯔꯣꯏꯁꯤꯡꯒꯤ ꯑꯣꯏꯅ ꯋꯥꯈꯜ ꯐꯛꯆꯤꯟꯒꯅꯤ꯫ ꯃꯤꯊꯨꯟ ꯔꯥꯁꯤ, ꯇꯤꯟꯅꯕꯁꯤꯡꯗꯒꯤ ꯇꯣꯈꯥꯏ ꯇꯥꯕ, ꯑꯔꯥꯟꯕ ꯇꯥꯍꯟꯕ, ꯃꯤꯆꯪ ꯁꯣꯟꯊꯅꯕ ꯍꯣꯠꯅꯔꯛꯄ ꯅꯨꯃꯤꯠꯅꯤ꯫ ꯆꯦꯛꯁꯤꯟꯅ ꯍꯣꯠꯅꯖꯒꯅꯤ꯫ ꯏꯊꯛ ꯊꯣꯡꯕꯁꯤꯡꯅ ꯆꯥꯟꯕꯤꯔꯕꯁꯨ ꯁꯥꯒꯩꯅ ꯌꯦꯡꯊꯤꯒꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯈꯦꯠꯅꯒꯅꯤ꯫ ꯃꯍꯩꯔꯣꯏꯁꯤꯡꯒꯤ ꯑꯣꯏꯅ ꯋꯥꯈꯜ ꯆꯪꯂꯣꯏ꯫ ꯀꯔꯀꯠ, ꯆꯔꯥꯡꯅꯕ ꯅꯨꯡꯅꯥꯡꯕ ꯂꯣꯏꯅꯔꯒꯅꯤ꯫ ꯊꯕꯛꯇꯤ ꯄꯥꯡꯊꯣꯛꯂꯒꯅꯤ꯫ ꯑꯅꯧꯕ ꯄꯣꯠ ꯂꯩꯕꯗꯤ ꯌꯥꯒꯅꯤ꯫ ꯆꯠꯊꯣꯛ ꯆꯠꯁꯤꯟꯗ ꯍꯩꯁꯤꯡꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯂꯧ ꯇꯧꯅꯒꯅꯤ꯫ ꯃꯍꯩꯔꯣꯏꯁꯤꯡꯒꯤ ꯑꯣꯏꯅ ꯍꯣꯠꯅꯅꯤꯡꯂꯣꯏ꯫ ꯁꯤꯡꯍ ꯔꯥꯁꯤ, ꯈꯨꯗꯣꯡꯆꯥꯕ ꯊꯦꯡꯅꯕ, ꯑꯔꯨꯕ ꯊꯕꯛ ꯄꯥꯡꯊꯣꯛꯄ, ꯃꯔꯨꯞ ꯃꯐꯝ ꯄꯥꯛ ꯆꯥꯎꯕ, ꯃꯃꯜ ꯌꯥꯝꯕ ꯄꯣꯠ ꯃꯥꯜ ꯂꯩꯕ ꯌꯥꯕ, ꯃꯇꯦꯡ ꯄꯤꯕꯤꯕ ꯌꯥꯝꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤ ꯑꯣꯏꯅ ꯕꯨꯙꯤ ꯆꯥꯎꯈꯠꯂꯒꯅꯤ꯫ ꯀꯩꯅꯥꯔꯥꯁꯤ ꯏꯪꯅ ꯇꯞꯊꯅ ꯊꯕꯛ ꯄꯥꯡꯊꯣꯛꯅꯕ ꯍꯣꯠꯅꯖꯒꯅꯤ꯫ ꯁꯦꯜ ꯃꯔꯝ ꯆꯥꯗꯅ ꯆꯠꯂꯒꯅꯤ꯫ ꯌꯦꯠꯁꯤꯟꯕ ꯀꯜꯂꯛꯄ ꯍꯦꯟꯒꯠꯂꯒꯅꯤ꯫ ꯂꯝ ꯇꯨ ꯆꯠꯄ, ꯒꯥꯔꯤ ꯊꯧꯕ ꯆꯦꯛꯁꯤꯟꯒꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯈꯦꯠꯅꯒꯅꯤ꯫ ꯃꯍꯩꯔꯣꯏꯁꯤꯡꯒꯤ ꯑꯣꯏꯅ ꯋꯥꯈꯜ ꯆꯪꯂꯣꯏ꯫ ꯇꯨꯂꯥ ꯔꯥꯁꯤ ꯍꯩꯁꯤꯡꯅ ꯆꯦꯛꯁꯤꯟꯅ ꯍꯣꯠꯅꯖꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯂꯨꯆꯤꯡꯕꯁꯤꯡꯅꯗꯤ ꯆꯥꯟꯕꯤꯔꯒꯅꯤ꯫ ꯑꯅꯧꯕ ꯄꯣꯠ ꯂꯩꯕ ꯌꯥꯔꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯈꯜ ꯃꯥꯟꯅꯔꯣꯏ꯫ ꯃꯍꯩꯔꯣꯏꯁꯤꯡꯒꯤ ꯑꯣꯏꯅ ꯄꯨꯛꯅꯤꯡ ꯂꯩꯇꯥꯔꯣꯏ꯫ ꯕ꯭ꯔꯤꯁꯤꯛ, ꯃꯔꯨꯞ ꯃꯐꯝ ꯐꯒꯠꯄ, ꯄꯥꯡꯊꯣꯛꯅꯤꯡꯕ ꯄꯥꯡꯊꯣꯛꯄ, ꯏꯊꯛ ꯊꯣꯡꯕꯁꯤꯡꯅ ꯅꯨꯡꯁꯤꯕꯤꯕ, ꯑꯔꯥꯞꯄ ꯃꯐꯝ ꯆꯠꯄ, ꯃꯤ ꯇꯤꯟꯅꯗꯨꯅ ꯇꯧꯕ ꯊꯕꯛꯇ ꯃꯥꯏ ꯄꯥꯛꯄ, ꯏꯃꯨꯡꯗ ꯁꯥꯟꯇꯤ ꯂꯩꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯙꯅꯨ ꯔꯥꯁꯤ, ꯊꯕꯛꯇꯤ ꯄꯥꯡꯊꯣꯛꯂꯒꯅꯤ, ꯂꯣꯟ ꯃꯥꯟꯅꯗꯕꯁꯤꯡꯅꯁꯨ ꯅꯨꯡꯁꯤꯕꯤꯔꯒꯅꯤ꯫ ꯁꯦꯜ ꯐꯪꯕ, ꯄꯣꯠ ꯂꯩꯕ ꯌꯥꯕ ꯅꯨꯃꯤꯠꯅꯤ꯫ ꯍꯛꯆꯥꯡ, ꯋꯥꯈꯜ ꯐꯒꯠꯂꯒꯅꯤ꯫ ꯆꯠꯊꯣꯛ ꯆꯠꯁꯤꯟꯗ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤ ꯑꯣꯏꯅ ꯂꯧꯁꯤꯡ ꯍꯦꯟꯒꯠꯂꯒꯅꯤ꯫ ꯃꯀꯔ ꯔꯥꯁꯤ, ꯍꯣꯠꯅꯖꯃꯟ ꯀꯥꯟꯅꯕ, ꯂꯨꯆꯤꯡꯕꯁꯤꯡꯅ ꯆꯥꯟꯕꯤꯕ, ꯃꯔꯨꯞ ꯃꯐꯝ ꯐꯒꯠꯄ ꯅꯨꯃꯤꯠꯅꯤ꯫ ꯂꯝ ꯇꯨ ꯆꯠꯄ, ꯃꯤ ꯇꯤꯟꯅꯗꯨꯅ ꯇꯧꯕ ꯊꯕꯛꯇ ꯑꯐꯕ ꯁꯤꯡꯊꯥꯕꯤꯕꯗ ꯌꯥꯎꯕ ꯅꯨꯃꯤꯠꯅꯤ꯫ ꯁꯥꯟꯇꯤ ꯂꯩꯔꯒꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯆꯥꯟꯅꯒꯅꯤ꯫ ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯀꯨꯝꯚ ꯔꯥꯁꯤ, ꯄꯨꯛꯅꯤꯡ ꯍꯛꯆꯥꯡ ꯅꯨꯡꯉꯥꯏꯕ, ꯊꯕꯛ ꯄꯥꯡꯊꯣꯛꯄ, ꯑꯩꯒꯤ ꯃꯤ ꯑꯣꯏꯕ, ꯃꯁꯤꯡ ꯌꯥꯝꯕ, ꯑꯅꯧꯕ ꯃꯃꯜ ꯌꯥꯝꯕ ꯄꯣꯠ ꯂꯩꯕ ꯌꯥꯕ, ꯆꯥꯡꯌꯦꯡꯅꯕꯗ ꯃꯥꯏ ꯄꯥꯛꯄ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯋꯥꯈꯜ ꯃꯥꯟꯅꯒꯅꯤ꯫ ꯃꯍꯩꯔꯣꯏꯁꯤꯡꯒꯤ ꯑꯣꯏꯅ ꯄꯨꯛꯅꯤꯡ ꯆꯥꯎꯈꯠꯂꯒꯅꯤ꯫ ꯑꯔꯣꯏꯕꯗ ꯃꯤꯅ ꯔꯥꯁꯤ, ꯊꯕꯛ ꯊꯧꯔꯝꯗ ꯃꯥꯏ ꯄꯥꯛꯆꯕ, ꯍꯣꯠꯅꯕꯗ ꯀꯥꯟꯅꯕ ꯐꯪꯕ, ꯃꯔꯨꯞ ꯃꯐꯝ ꯄꯥꯛ ꯆꯥꯎꯈꯠꯄ, ꯃꯤꯡꯆꯠ ꯍꯦꯟꯒꯠꯄ ꯅꯨꯃꯤꯠꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤ ꯑꯣꯏꯅ ꯋꯥꯈꯜ ꯍꯦꯟꯒꯠꯂꯒꯅꯤ꯫ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ, ꯃꯇꯝ ꯃꯇꯝꯒꯤ ꯋꯥꯐꯝ, ꯔꯥꯁꯤ ꯐꯜꯒꯤ ꯊꯧꯔꯝ ꯃꯇꯥꯡ ꯑꯁꯤꯗ ꯂꯣꯏꯁꯤꯟꯖꯔꯤ꯫ ꯄꯨꯝꯅꯃꯛꯄꯨ ꯑꯃꯨꯛ ꯍꯟꯅ ꯄꯨꯁꯄꯥꯔꯥꯅꯤ ꯂꯥꯏꯁ꯭ꯔꯝꯅ ꯈꯨꯔꯨꯝꯖꯔꯤ꯫ ꯕꯥꯁꯤꯁꯇꯥ, ꯕꯥꯁꯤꯁꯇꯥ, ꯕꯥꯁꯤꯁꯇꯥ꯫ ꯀꯇ꯭ꯌꯥꯌꯥꯅꯤ ꯀꯝꯄꯦꯅꯤ꯫ ꯐꯧꯗ ꯌꯥꯝꯅ ꯇꯥꯒꯟꯕ ꯎꯇꯣꯡ ꯁꯥꯠꯄꯤ, ꯃꯌꯣꯟ ꯆꯤꯛꯄꯤ, ꯃꯔꯨ ꯆꯤꯛꯄꯤ ꯑꯃꯗꯤ ꯋꯥꯍꯦꯛꯇꯒꯤ ꯃꯄꯨꯡ ꯐꯥꯅ ꯉꯥꯛꯊꯣꯛꯄ ꯉꯝꯂꯕ ꯍꯤꯗꯥꯛ ꯕꯥꯁꯤꯁꯇꯥ, ꯕꯥꯁꯤꯁꯇꯥ, ꯕꯥꯁꯤꯁꯇꯥ꯫ ꯃꯃꯜꯁꯨ ꯌꯥꯝꯅ ꯍꯣꯡꯕ, ꯂꯧꯃꯤꯁꯤꯡꯒꯤ ꯈ꯭ꯋꯥꯏꯗꯒꯤ ꯐꯔꯕ ꯍꯤꯗꯥꯛ ꯃꯈꯜ ꯑꯃꯅꯤ꯫ ꯂꯧ ꯎꯕꯤꯔꯤꯕꯁꯤꯡꯅ ꯊꯥ ꯑꯁꯤꯗ ꯁꯤꯖꯤꯟꯅꯕꯗ ꯈ꯭ꯋꯥꯏꯗꯒꯤ ꯐꯔꯕ ꯍꯤꯗꯥꯛ꯫ ꯐꯪꯐꯝꯗꯤ ꯂꯩꯃ ꯑꯦꯒ꯭ꯔꯣ ꯁ꯭ꯇꯣꯔ, ꯑꯔꯣꯡ ꯊꯣꯡꯈꯣꯡ ꯃꯅꯥꯛ, ꯅꯤꯌꯔ ꯗꯤꯁꯇ꯭ꯔꯤꯛ ꯍꯣꯁꯄꯤꯇꯥꯜ, ꯈꯥꯉꯕꯣꯛ, ꯅꯦꯄ꯭ꯔꯥ ꯖꯪꯁꯟ, ꯁꯨꯅꯤꯜ ꯑꯦꯒ꯭ꯔꯣ ꯍꯥꯎꯁ, ꯆꯔꯥꯡꯄꯥꯠ ꯑꯃꯗꯤ ꯃꯅꯤꯄꯨꯔꯒꯤ ꯍꯤꯗꯥꯛ ꯌꯣꯟꯕ ꯔꯤꯇꯦꯂꯔꯁꯤꯡꯗ ꯐꯪꯕꯤꯒꯅꯤ꯫ ꯑꯀꯨꯞꯄ ꯃꯔꯣꯜꯒꯤꯗꯃꯛ 9863861738, ꯑꯃꯨꯛ ꯍꯟꯅ 9863861738꯫ ꯕꯥꯁꯤꯁꯇꯥ, ꯕꯥꯁꯤꯁꯇꯥ, ꯕꯥꯁꯤꯁꯇꯥ꯫ ꯂꯧꯃꯤꯁꯤꯡꯒꯤ ꯈ꯭ꯋꯥꯏꯗꯒꯤ ꯐꯔꯕ ꯀꯇ꯭ꯌꯥꯌꯥꯅꯤ ꯀꯝꯄꯦꯅꯤꯒꯤ ꯕꯥꯁꯤꯁꯇꯥ꯫ ꯑꯃꯨꯛꯇꯪ ꯁꯤꯖꯤꯟꯅꯗꯨꯅ ꯆꯥꯡ ꯌꯦꯡꯕꯤꯌꯨ꯫ ꯐꯧꯒꯤ ꯂꯥꯏꯅꯥ ꯇꯤꯟꯅꯥ ꯀꯌꯥꯃꯔꯨꯝꯗꯒꯤ ꯉꯥꯛꯊꯣꯛꯇꯨꯅ ꯑꯗꯣꯝꯒꯤ ꯆꯥꯊꯣꯛ ꯐꯧꯊꯣꯛ ꯍꯦꯟꯅ ꯐꯒꯠꯍꯟꯕꯤꯌꯨ꯫ ꯃꯍꯩꯔꯣꯏꯁꯤꯡꯒꯤꯗꯃꯛ ꯑꯃꯗꯤ ꯃꯃꯥ ꯃꯄꯥ ꯑꯣꯏꯕꯁꯤꯡꯒꯤꯗꯃꯛ ꯅꯨꯡꯉꯥꯏ